ꯈ꯭ꯋꯥꯏꯗꯒꯤ ꯍꯦꯟꯅ ꯅꯨꯡꯉꯥꯏꯖꯔꯤꯕꯗꯤ ꯍꯧꯖꯤꯛ ꯃꯤꯅꯤꯁꯇꯔꯅꯁꯨ ꯇꯥꯛꯄꯤꯔꯝꯃꯤ, ꯑꯩꯈꯣꯏꯒꯤ ꯂꯝꯗꯝꯁꯤꯗ ꯂꯩꯕꯤꯔꯤꯕ ꯏꯆꯤꯜ ꯏꯅꯥꯎꯁꯤꯡꯅ ꯂꯥꯛꯇꯅ ꯅꯍꯥꯁꯤꯡꯒꯤ, ꯅꯍꯥꯁꯤ ꯃꯩꯇꯩꯂꯣꯟ ꯑꯁꯦꯡꯕꯗꯗꯤ ꯈꯥꯡꯖꯦꯡ ꯍꯥꯏ꯫ ꯅꯍꯥꯁꯤꯡꯒꯤ ꯂꯥꯏꯔꯦꯝꯕꯤ ꯑꯃ ꯂꯩ, ꯈꯥꯡꯖꯦꯡ ꯂꯥꯏꯔꯦꯝꯕꯤ ꯀꯧꯏ꯫ ꯅꯍꯥ ꯍꯥꯏꯕꯁꯤ ꯄꯨꯟꯁꯤꯒꯤ ꯅꯠꯇ꯭ꯔꯒ ꯈꯨꯟꯅꯥꯏ ꯑꯃꯒꯤ ꯑꯅꯧꯕ ꯃꯤꯔꯣꯜ ꯑꯃꯈꯛꯅꯤ꯫ ꯉꯁꯤꯒꯤ ꯃꯩꯇꯩꯁꯤꯡꯒꯤ ꯅꯠꯇ꯭ꯔꯒ ꯃꯅꯤꯄꯨꯔꯤꯁꯤꯡꯒꯤ ꯑꯗꯨꯒꯨꯝꯕ ꯄꯨꯟꯁꯤꯔꯣꯜ ꯑꯁꯦ ꯉꯁꯤꯒꯤ ꯐꯝꯃꯤꯕ ꯈꯥꯡꯖꯦꯡꯁꯤꯡꯁꯤꯗ ꯅꯠꯇ꯭ꯔꯒ ꯈꯥꯡꯖꯦꯡ ꯂꯩꯃꯁꯤꯡꯁꯤꯗ ꯑꯩꯈꯣꯏꯅ ꯁꯤꯟꯅꯔꯝꯕ ꯑꯃ ꯆꯪꯉꯤ꯫ ꯑꯗꯨꯅ ꯑꯁꯤꯒꯨꯝꯕ ꯃꯇꯝꯁꯤꯗ ꯃꯌꯥꯝꯅ ꯂꯥꯛꯄꯤꯗꯅ ꯅꯍꯥ ꯑꯣꯏꯔꯤꯕ, ꯅꯍꯥ ꯑꯣꯏꯔꯤꯕꯤ, ꯃꯔꯨꯑꯣꯏꯅ ꯌꯦꯡꯖꯕꯗ ꯅꯨꯄꯤꯅ ꯍꯦꯟꯅ ꯁꯔꯨꯛ ꯌꯥꯝꯕ ꯑꯣꯏꯅ ꯎꯖꯩ꯫ ꯃꯤꯅꯤꯁꯇꯔꯅꯁꯨ ꯊꯝꯕꯤꯔꯝꯃꯦ, ꯑꯗꯨꯅ ꯌꯥꯝꯅ ꯊꯥꯒꯠꯆꯔꯤ꯫ ꯍꯤꯔꯝ ꯈꯨꯗꯤꯡꯃꯛꯇ ꯑꯩꯈꯣꯏꯗꯤ ꯅꯨꯄꯤꯅ ꯃꯥꯡ ꯊꯥꯔꯒ ꯆꯠꯄ ꯑꯁꯦ ꯍꯧꯖꯤꯛꯀꯤ ꯃꯤꯔꯣꯜꯁꯤꯗ ꯀꯟꯅ ꯂꯥꯛꯂꯤ꯫ ꯑꯗꯨꯅ ꯃꯌꯥꯝꯗ ꯑꯩꯍꯥꯛꯅ ꯊꯝꯖꯅꯤꯡꯉꯤꯕꯗꯤ, ꯍꯧꯖꯤꯛ ꯑꯩꯈꯣꯏ ꯃꯩꯇꯩꯅ ꯂꯩꯃꯤꯟꯅꯔꯤꯕ ꯑꯩꯈꯣꯏ ꯁꯤꯗꯩꯁꯤꯗ ꯄꯨꯟꯗꯅ ꯂꯩꯇꯕꯗꯤ ꯌꯥꯗ꯭ꯔꯦ, ꯂꯩꯃꯤꯟꯅꯔꯨꯔꯦ꯫ ꯑꯩꯈꯣꯏꯒꯤ ꯑꯆꯧꯕ ꯕꯪꯒꯥꯜꯒꯤ, ꯑꯗꯨꯒ ꯑꯆꯧꯕ ꯑꯁꯥꯃꯤꯁꯀꯤ ꯅꯠꯇ꯭ꯔꯒ ꯗꯤꯃꯥꯁꯥꯁꯤꯡꯒꯤ, ꯔꯥꯖꯕꯪꯁꯤꯁꯤꯡꯒꯤ ꯅꯠꯇ꯭ꯔꯒ ꯑꯩꯈꯣꯏ ꯁꯤꯗ ꯂꯩꯔꯤꯕ ꯃꯤꯀꯤꯔ ꯅꯠꯇ꯭ꯔꯒ ꯀꯔꯕꯤꯁꯤꯡꯒꯤ ꯑꯣꯏꯕ ꯑꯗꯨꯒꯨꯝꯕ ꯐꯨꯔꯨꯞ ꯀꯌꯥ ꯑꯃ ꯅꯠꯇ꯭ꯔꯒ ꯀꯥꯡꯂꯨꯞ ꯀꯌꯥ ꯑꯃ ꯂꯩꯃꯤꯟꯅꯔꯦ꯫ ꯈꯤꯇꯪ ꯇꯣꯞꯄ ꯀꯥꯟꯗ ꯅꯩꯅꯅꯤꯡꯉꯤꯕꯗꯤ, ꯑꯩꯈꯣꯏ ꯇꯁꯦꯡꯅꯃꯛ ꯃꯩꯇꯩ ꯑꯃ ꯑꯣꯏꯅ ꯉꯁꯤꯒꯤ ꯃꯅꯤꯄꯨꯔ ꯑꯃꯁꯨꯡ ꯂꯝꯗꯝꯁꯤꯗ ꯕꯔꯥꯛ ꯇꯝꯄꯥꯛꯇ ꯅꯠꯇ꯭ꯔꯒ ꯁꯨꯔꯃꯥ ꯇꯝꯄꯥꯛꯇ ꯂꯩꯕꯤꯔꯤꯕ ꯏꯆꯤꯜ ꯏꯅꯥꯎꯁꯤꯡꯅ ꯊꯦꯡꯅꯔꯤꯕ ꯄ꯭ꯔꯣꯕ꯭ꯂꯦꯝꯁꯤ ꯀꯔꯤꯅꯣ ꯍꯥꯏꯕꯗꯨꯅꯤ꯫ ꯊꯦꯡꯅꯔꯤꯕ ꯄ꯭ꯔꯣꯕ꯭ꯂꯦꯝꯁꯤ ꯀꯨꯞꯁꯟꯅ ꯌꯦꯡꯕ ꯇꯥꯔꯒꯗꯤ ꯑꯍꯨꯝ ꯈꯛꯇꯅꯤ꯫ ꯑꯍꯥꯟꯕ ꯄ꯭ꯔꯣꯕ꯭ꯂꯦꯝꯁꯤ 1820 ꯅꯠꯇ꯭ꯔꯒ ꯃꯗꯨꯒꯤ ꯃꯇꯝꯗꯨꯒꯤ ꯃꯃꯥꯡꯗꯒꯤ ꯇꯞꯅ ꯇꯞꯅ ꯆꯪꯁꯤꯜꯂꯛꯑꯀꯥꯟꯗ 1826 ꯌꯥꯟꯗꯥꯕꯣ ꯇ꯭ꯔꯤꯇꯤꯒꯤ ꯃꯇꯨꯡꯗꯒꯤꯗꯤ ꯕ꯭ꯔꯤꯇꯤꯁꯅ ꯄꯥꯏꯁꯤꯜꯂꯕ ꯃꯇꯨꯡꯗ ꯑꯩꯈꯣꯏꯒꯤ ꯏꯔꯝꯁꯤꯗ ꯂꯥꯛꯈꯤꯕ ꯃꯤꯇꯣꯞꯀꯤ ꯃꯁꯤꯡ ꯑꯁꯦ ꯅꯣꯡꯃ ꯅꯣꯡꯃ ꯍꯦꯟꯒꯠꯂꯛꯇꯅ ꯍꯧꯖꯤꯛꯇꯤ ꯉꯁꯥꯏ ꯑꯌꯨꯛ ꯐꯥꯎꯕꯗ ꯑꯩꯈꯣꯏ ꯁꯤꯗꯩꯁꯤꯗ ꯀꯃꯥꯏꯅ ꯇꯧꯅ ꯂꯥꯛꯈꯤꯕꯒꯦ ꯍꯥꯏꯕꯒꯤ ꯋꯥꯐꯝ ꯑꯣꯏꯅ ꯍꯥꯏꯕ ꯍꯧꯔꯛꯑꯦ꯫ ꯅꯤꯡꯊꯧ ꯀꯥꯡꯕꯒꯤ ꯍꯥꯛꯇꯛꯇꯒꯤ ꯃꯣꯔꯤꯌꯥ ꯐꯝꯕꯥꯜ ꯆꯥꯅ ꯑꯩꯈꯣꯏꯒꯤ ꯀꯨꯝꯕꯥꯂꯣꯟ ꯏꯗꯅ ꯄꯨꯊꯣꯛꯄ ꯃꯇꯝꯗꯨꯗꯒꯤ ꯉꯁꯤꯗꯒꯤꯅ ꯆꯍꯤ 4000ꯒꯤ ꯃꯃꯥꯡꯗꯒꯤ ꯂꯩꯔꯕ ꯑꯩꯈꯣꯏꯒꯤ ꯈꯨꯟꯁꯦ ꯑꯩꯈꯣꯏꯅ ꯉꯁꯤ ꯃꯁꯛ ꯈꯪꯕ ꯉꯝꯃꯛꯇ꯭ꯔꯦ꯫ ꯈꯣꯡꯅꯥꯡ ꯍꯥꯏꯕꯁꯤ ꯀꯔꯤꯅꯣ ꯈꯪꯕ ꯉꯝꯃꯛꯇ꯭ꯔꯦ꯫ ꯑꯗꯨꯅ ꯃꯗꯨꯒꯤ ꯋꯥꯐꯝꯗꯨꯗ ꯊꯝꯖꯔꯀꯥꯟꯗ ꯃꯤꯇꯣꯞꯅ ꯉꯁꯤꯗꯤ ꯑꯩꯈꯣꯏꯒꯤ ꯑꯣꯏ ꯊꯪꯕ ꯄꯥꯝꯕꯣꯝ ꯑꯣꯏꯔꯤꯕ ꯅꯣꯡꯆꯨꯞ ꯍꯥꯔꯝ ꯑꯁꯤ ꯌꯣꯠꯁꯤꯟꯈꯤꯕꯗ ꯅꯠꯇꯅ, ꯃꯌꯥꯏꯗ ꯂꯩꯔꯤꯕ ꯍꯛꯆꯥꯡ ꯑꯣꯏꯔꯤꯕ ꯑꯩꯈꯣꯏꯒꯤ ꯌꯦꯠ ꯊꯪꯕ ꯄꯥꯝꯕꯣꯝ ꯑꯣꯏꯔꯝꯕ ꯅꯤꯡꯊꯤ ꯇꯝꯄꯥꯛ, ꯑꯩꯈꯣꯏꯅ ꯅꯨꯡꯁꯤꯅ ꯀꯧꯖꯈꯤꯕ ꯅꯤꯡꯊꯤ ꯇꯝꯄꯥꯛ ꯍꯧꯖꯤꯛ ꯑꯩꯈꯣꯏꯒꯤ ꯑꯣꯏꯗ꯭ꯔꯦ, ꯕ꯭ꯔꯍꯃꯥꯒꯤ ꯑꯣꯏꯈ꯭ꯔꯦ꯫ ꯖꯋꯥꯍꯔꯂꯥꯜ ꯅꯦꯍꯔꯨꯅ 1952ꯗ ꯄꯤꯊꯣꯛꯑꯝꯃꯦ꯫ ꯁꯣꯝꯒꯤ ꯁꯔꯨꯛꯁꯨ ꯀꯛꯊꯠꯄꯤꯔꯦ꯫ ꯑꯗꯨꯅ ꯃꯈꯨꯠ ꯑꯅꯤ ꯌꯥꯎꯗ꯭ꯔꯕ ꯑꯩꯒꯤ ꯏꯃꯥ ꯂꯩꯕꯥꯛꯇꯨꯁꯨ ꯍꯧꯖꯤꯛꯇꯤ ꯃꯤꯇꯣꯞꯅ ꯈꯣꯝꯖꯤꯜꯂꯛꯑꯀꯥꯟꯗ ꯑꯩꯒꯤ ꯏꯃꯥ ꯃꯅꯤꯄꯨꯔꯁꯤꯁꯨ ꯑꯃꯨꯛ ꯌꯣꯠꯀꯗꯕꯒꯤ ꯉꯥꯏꯗꯅ ꯂꯩꯔꯦ꯫ ꯖꯤꯔꯤꯕꯥꯝ ꯌꯣꯠꯁꯤꯟꯈ꯭ꯔꯦ꯫ ꯈꯔ ꯂꯩꯔꯒ ꯏꯝꯐꯥꯜ ꯇꯝꯄꯥꯛꯁꯨ ꯌꯣꯠꯁꯤꯟꯈ꯭ꯔꯒꯅꯤ꯫ ꯑꯗꯨꯅ ꯃꯁꯤꯒꯤ ꯐꯤꯕꯝꯁꯦ, ꯃꯥꯏꯒ꯭ꯔꯦꯟꯁꯀꯤ ꯋꯥꯐꯝꯁꯤꯃ ꯈ꯭ꯋꯥꯏꯗꯒꯤ ꯃꯔꯨ ꯑꯣꯏꯕꯅꯤ꯫ ꯃꯔꯝ ꯃꯊꯪꯗ ꯉꯁꯥꯏꯗꯁꯨ ꯊꯝꯕꯤꯔꯤꯕ ꯇꯦꯔꯤꯇꯣꯔꯤꯒꯤ ꯋꯥꯐꯝꯁꯦ, ꯑꯩꯈꯣꯏꯗ ꯂꯩꯌꯥꯠꯇ, ꯑꯩꯈꯣꯏꯒꯤ ꯂꯩꯌꯥꯠꯇ, ꯃꯥꯂꯦꯝꯒꯤ ꯂꯩꯌꯥꯠꯇ 1800ꯒꯤ ꯃꯇꯝꯗꯒꯤꯅ ꯌꯨꯔꯣꯞꯀꯤ ꯂꯥꯏꯔꯤꯛ ꯀꯌꯥꯗ ꯑꯩꯈꯣꯏꯁꯦ ꯇꯝꯗꯅ ꯂꯥꯛꯈ꯭ꯔꯕ ꯑꯩꯈꯣꯏꯒꯤ ꯉꯝꯈꯩ ꯑꯁꯦ ꯉꯁꯤꯒꯤ ꯉꯝꯈꯩꯁꯤ ꯅꯠꯇꯦ, ꯑꯆꯧꯕ ꯉꯝꯈꯩ ꯑꯃ ꯂꯩꯔꯝꯃꯤꯕꯅꯤ꯫ ꯃꯗꯨꯒꯤ ꯉꯝꯈꯩ ꯑꯗꯣ ꯄꯤꯛꯁꯜꯂꯛꯇꯅ ꯉꯁꯤꯗꯤ ꯍꯟꯗꯛꯇ ꯃꯣꯔꯦꯗꯁꯨ ꯌꯨꯝꯕꯤ ꯑꯅꯤ ꯊꯥꯡꯗꯣꯛꯏ, ꯊꯥꯡꯖꯤꯜꯂꯤ ꯍꯥꯏꯕꯒꯤ ꯈꯠꯅꯕ ꯑꯃ ꯌꯥꯝ ꯇꯣꯏꯅ ꯂꯩꯈ꯭ꯔꯦ꯫ ꯃꯗꯨ ꯆꯤꯡꯅꯕꯗ ꯑꯩꯈꯣꯏꯅ ꯐꯥꯎꯖꯕꯗꯗꯤ ꯕ꯭ꯔꯍꯃꯥꯅ ꯊꯥꯡꯗꯣꯛꯏꯕꯔꯥ ꯅꯠꯇ꯭ꯔꯒ ꯏꯟꯗꯤꯌꯥꯒꯤ ꯂꯥꯟꯃꯤꯁꯤꯡꯅ ꯊꯥꯡꯗꯣꯛꯏꯕꯔꯥꯅ ꯅꯩꯅꯕꯗ ꯃꯔꯨꯑꯣꯏꯅ ꯏꯟꯗꯤꯌꯥꯒꯤ ꯂꯥꯟꯃꯤꯅ ꯊꯥꯡꯖꯤꯟꯕ ꯃꯥꯜꯂꯤ, ꯄꯣꯂꯤꯇꯤꯀꯦꯜ ꯃꯣꯇꯤꯚꯦꯁꯟ ꯇꯧꯅꯕ꯫ ꯑꯗꯨꯅ ꯂꯥꯛꯏꯕꯁꯤ ꯀꯩꯅꯣ ꯍꯥꯏꯕ ꯃꯇꯝꯗ, ꯉꯁꯤ ꯐꯥꯎꯕꯗ ꯃꯅꯤꯄꯨꯔꯅ 1949ꯒꯤ ꯑꯣꯛꯇꯣꯕꯔꯒꯤ ꯇꯥꯔꯤꯛ 15ꯗ ꯚꯥꯔꯠꯇ ꯌꯥꯎꯔꯨꯔꯕ ꯃꯇꯨꯡꯗ ꯑꯩꯈꯣꯏꯅ ꯄꯨꯟꯅ ꯃꯥꯡꯉꯤꯕ ꯂꯝꯁꯦ ꯁ꯭ꯀ꯭ꯋꯥꯔ ꯀꯤꯂꯣꯃꯤꯇꯔ 1000ꯅꯦꯕ꯫ ꯃꯅꯤꯄꯨꯔ ꯃꯁꯥꯅ ꯃꯥꯡꯉꯤꯁꯤ ꯁ꯭ꯀ꯭ꯋꯥꯔ ꯀꯤꯂꯣꯃꯤꯇꯔ 1000ꯅꯤ꯫ ꯑꯔꯨꯅꯥꯆꯜ ꯄ꯭ꯔꯗꯦꯁꯇ ꯂꯝ ꯃꯥꯡꯗꯅꯕ, ꯀꯥꯁꯃꯤꯔꯗ ꯂꯝ ꯃꯥꯡꯗꯅꯕ, ꯁꯤꯛꯀꯤꯝꯒ ꯇꯥꯏꯅꯕ ꯂꯝꯗ ꯆꯥꯏꯅꯤꯁ ꯈꯔ ꯆꯪꯁꯤꯜꯂꯛꯄꯒꯤꯗꯤ ꯂꯥꯟꯃꯤ ꯃꯌꯥꯝ ꯑꯃ ꯊꯥꯖꯤꯜꯂꯀꯥꯟꯗ ꯉꯥꯛꯅꯕ, ꯚꯥꯔꯠ ꯉꯥꯛꯅꯕ ꯍꯣꯠꯅꯩꯌꯦꯕ꯫ ꯑꯗꯨꯒ ꯃꯅꯤꯄꯨꯔꯕꯨꯗꯤ ꯖꯋꯥꯍꯔꯂꯥꯜ ꯅꯦꯍꯔꯨꯒꯤ ꯃꯇꯝꯗꯒꯤ, ꯏꯟꯗꯤꯔꯥ ꯒꯥꯟꯙꯤꯒꯤ ꯃꯇꯝꯗꯒꯤ ꯃꯣꯜꯆꯥꯝ ꯄꯤꯊꯣꯛꯇꯅ ꯇꯞꯅ ꯇꯞꯅ ꯁꯨꯝ ꯄꯤꯊꯣꯛꯈꯤꯕꯁꯤꯅ 1997 ꯐꯥꯎꯕꯗ, 1976 ꯐꯥꯎꯕꯗ ꯄꯤꯊꯣꯛꯄ ꯂꯦꯞꯇꯕꯗꯨꯅ ꯍꯧꯖꯤꯛꯇꯤ ꯇꯦꯔꯤꯇꯣꯔꯤꯁꯦ ꯑꯄꯨꯟꯕ ꯁ꯭ꯀ꯭ꯋꯥꯔ ꯀꯤꯂꯣꯃꯤꯇꯔ 1000ꯒꯤ ꯃꯌꯥꯗ ꯃꯥꯡꯉꯦ ꯍꯥꯏꯗꯅ ꯑꯦꯟꯂꯦꯁ ꯀꯕꯣ ꯚꯦꯂꯤꯗ ꯗꯥꯛꯇꯔ ꯁꯨꯔꯦꯁꯅ ꯊꯝꯃꯦꯕ ꯑꯗꯨꯃꯥꯏꯅ꯫ ꯑꯗꯨꯅ ꯂꯩꯔꯤꯕ ꯃꯇꯝꯁꯤꯗ ꯑꯩꯈꯣꯏꯅ ꯊꯝꯖꯅꯤꯡꯉꯤꯕꯗꯤ ꯀꯔꯤꯅꯣ ꯍꯥꯏꯕ ꯃꯇꯝꯗ, ꯈ꯭ꯋꯥꯏꯗꯒꯤ ꯅꯤꯡꯁꯤꯡꯅꯤꯡꯉꯥꯏ ꯑꯣꯏꯔꯤꯕꯗꯤ ꯃꯁꯤꯒꯨꯝꯕ ꯄꯦꯟꯗꯕ ꯃꯌꯥꯝ ꯑꯃ ꯃꯅꯤꯄꯨꯔꯁꯦ ꯊꯣꯛꯂꯛꯀꯅꯤ ꯍꯥꯏꯕꯒꯤ ꯃꯍꯥꯔꯥꯖ ꯕꯨꯙꯆꯟꯗ꯭ꯔꯅ ꯑꯩꯈꯣꯏꯗꯤ ꯏꯟꯗꯤꯌꯥꯗ ꯌꯥꯎꯅꯤꯡꯗꯦ ꯍꯥꯏꯗꯅ ꯂꯩꯔꯝꯕꯗꯒꯤ ꯅꯝꯗꯅ ꯃꯦꯅꯟ ꯑꯃꯗꯤ ꯅꯦꯍꯔꯨꯅ ꯀꯧꯔꯀꯥꯟꯗ, ꯁꯔꯗꯥꯔ ꯄꯇꯦꯜꯅ ꯃꯣꯏꯊꯦꯝ ꯇꯧꯔꯀꯥꯟꯗ ꯁꯤꯂꯣꯡꯗ ꯅꯝꯗꯅ ꯑꯩꯈꯣꯏꯁꯦ 1947ꯀꯤ ꯑꯥꯒꯁꯀꯤ ꯇꯥꯡ 14ꯗ ꯅꯤꯡꯇꯝꯕ ꯐꯪꯉꯀꯥꯟꯗ ꯃꯅꯤꯡꯇꯝꯕ ꯂꯩꯕꯥꯛ ꯑꯃ ꯑꯣꯏꯅ ꯂꯩꯔꯝꯕꯗꯣ ꯂꯩꯕ ꯌꯥꯗꯦ ꯍꯥꯏꯗꯅ ꯑꯩꯈꯣꯏꯒꯤ ꯀꯣꯟꯁꯇꯤꯇ꯭ꯌꯨꯁꯟ, ꯃꯅꯤꯄꯨꯔꯒꯤ ꯃꯁꯥꯒꯤ ꯃꯅꯤꯄꯨꯔ ꯁ꯭ꯇꯦꯠ ꯀꯣꯟꯁꯇꯤꯇ꯭ꯌꯨꯁꯟ ꯑꯦꯛ ꯍꯥꯏꯗꯅ 1947ꯇ ꯃꯅꯤꯄꯨꯔꯒꯤ ꯆꯤꯡꯒꯤ ꯂꯝꯒꯤ ꯍꯤꯜ ꯑꯦꯔꯤꯌꯥꯁꯀꯤ ꯔꯤꯒꯨꯂꯦꯁꯟ ꯁꯦꯝꯗꯅ ꯂꯩꯔꯝꯕ ꯂꯩꯕꯥꯛꯇꯨ ꯏꯀꯥꯏ ꯈꯨꯝꯅꯕꯤꯕꯒꯤ ꯃꯍꯨꯠꯇ ꯁꯤꯛꯀꯤꯝ ꯂꯧꯁꯟꯗ꯭ꯔꯤꯉꯩ, 1975ꯗ ꯁꯤꯛꯀꯤꯝ ꯂꯧꯁꯟꯗ꯭ꯔꯤꯉꯩꯗ ꯑꯩꯈꯣꯏꯁꯦ ꯑꯩꯈꯣꯏꯒꯤ ꯅꯤꯡꯇꯝꯕꯗꯨ ꯂꯩꯕ ꯌꯥꯗꯦ ꯍꯥꯏꯅ ꯁꯤꯂꯣꯡꯗ ꯃꯍꯥꯔꯥꯖ ꯕꯨꯙꯆꯟꯗ꯭ꯔꯕꯨ ꯀꯧꯔꯒ ꯅꯝꯗꯅ ꯈꯨꯌꯦꯛ ꯄꯤꯍꯟꯗꯅ ꯁꯦꯞꯇꯦꯝꯕꯔꯒꯤ ꯇꯥꯡ 17ꯇ ꯆꯠꯂꯒ ꯁꯦꯞꯇꯦꯝꯕꯔꯒꯤ ꯇꯥꯡ 21 ꯐꯥꯎꯕꯗ ꯏꯟꯗꯤꯌꯟ ꯑꯥꯔꯃꯤꯅ, ꯚꯥꯔꯠ ꯂꯥꯟꯃꯤꯅ ꯐꯥꯖꯤꯟꯗꯅ ꯊꯝꯃꯒ ꯅꯝꯗꯅ ꯇꯤꯜꯂꯦ ꯍꯥꯏꯗꯅ ꯁꯣꯏ ꯇꯧꯈꯤꯕ ꯑꯗꯨꯒꯨꯝꯕ ꯅꯨꯃꯤꯠꯇꯨꯗꯒꯤꯗꯤ 1949ꯒꯤ ꯁꯦꯞꯇꯦꯝꯕꯔꯒꯤ ꯇꯥꯡ 21 ꯍꯥꯏꯔꯤꯕ ꯅꯨꯃꯤꯠ ꯑꯁꯤꯗ ꯑꯩꯈꯣꯏꯕꯨꯁꯨ ꯂꯧꯁꯜꯂꯦ꯫ ꯑꯗꯨꯒ ꯁꯦꯞꯇꯦꯝꯕꯔꯒꯤ ꯇꯥꯡ 9ꯗꯅ ꯇ꯭ꯔꯤꯄꯨꯔꯥꯕꯨꯁꯨ, ꯇ꯭ꯔꯤꯄꯨꯔꯥꯒꯤ ꯃꯍꯥꯔꯥꯅꯤ ꯀꯟꯆꯟ ꯄ꯭ꯔꯚꯥ ꯗꯦꯕꯤꯕꯨꯁꯨ ꯂꯧꯁꯜꯂꯦ, ꯀꯧꯔꯒ ꯁꯣꯏ ꯇꯧꯍꯜꯂꯦ꯫ ꯑꯣꯛꯇꯣꯕꯔꯒꯤ ꯇꯥꯡ 15ꯗꯗꯤ ꯂꯩꯕꯥꯛ ꯑꯅꯤꯃꯛꯁꯦ ꯄꯨꯟꯅ ꯏꯟꯗꯤꯌꯥꯒꯤ ꯃꯈꯥꯗ ꯂꯩꯔꯦ ꯍꯥꯏꯗꯅ ꯑꯩꯈꯣꯏꯁꯦ ꯃꯄꯥꯜ ꯀꯥꯡꯖꯩꯕꯨꯡ, ꯏꯝꯐꯥꯜꯒꯤ ꯃꯄꯥꯜ ꯀꯥꯡꯖꯩꯕꯨꯡꯗ ꯑꯩꯈꯣꯏꯒꯤ ꯑꯣꯏꯕ ꯐꯤꯔꯥꯜ ꯑꯁꯤ ꯆꯤꯡꯊꯔꯀꯥꯟꯗ ꯃꯆꯨ ꯑꯍꯨꯝꯒꯤ ꯐꯤꯔꯥꯜ ꯆꯤꯡꯈꯠꯄ ꯍꯧꯈꯤ꯫ ꯃꯗꯨ ꯍꯦꯛ ꯍꯧꯈꯤꯕ ꯃꯇꯝꯗꯒꯤꯗꯤ ꯂꯥꯜ ꯍꯧꯕꯒꯤ ꯏꯔꯥꯡꯁꯦ ꯂꯥꯛꯇꯅ, ꯈꯨꯠꯂꯥꯏ ꯄꯥꯏꯕꯒꯤ ꯂꯥꯜꯍꯧꯁꯦ ꯂꯥꯛꯇꯅ ꯉꯁꯤ ꯐꯥꯎꯕꯗ ꯑꯥꯔꯝ ꯀꯟꯐ꯭ꯂꯤꯛ, ꯍꯥꯏꯕꯗꯤ ꯈꯨꯠꯂꯥꯏ ꯄꯥꯏꯕꯒꯤ ꯂꯥꯜꯍꯧꯁꯦ ꯉꯁꯤ ꯐꯥꯎꯕꯗ ꯆꯠꯊꯗꯅ ꯂꯩꯔꯦ꯫ ꯑꯗꯨꯅ ꯑꯩꯈꯣꯏꯗ ꯊꯦꯡꯅꯔꯤꯕ ꯋꯥꯊꯣꯛꯁꯤ ꯑꯍꯨꯝ ꯈꯛꯇꯅꯤ꯫ ꯑꯍꯥꯟꯕꯗ ꯑꯩꯈꯣꯏꯅ ꯊꯦꯡꯅꯔꯤꯕ ꯋꯥꯊꯣꯛꯁꯤ ꯃꯤꯇꯣꯞ ꯆꯪꯁꯤꯜꯂꯛꯄꯒꯤ꯫ ꯀꯔꯤꯒꯤ ꯃꯤꯇꯣꯞ ꯆꯪꯁꯤꯜꯂꯛꯏ? 1949ꯗ ꯏꯟꯗꯤꯌꯥꯗ ꯌꯥꯎꯔꯕ ꯃꯇꯨꯡꯗ 1950ꯗ ꯑꯩꯈꯣꯏꯒꯤ ꯏꯔꯝ ꯑꯣꯏꯔꯝꯕ ꯂꯈꯤꯄꯨꯔꯗ ꯑꯦꯖꯦꯟ ꯊꯝꯃꯀꯥꯟꯗ, ꯃꯅꯤꯄꯨꯔꯒꯤ ꯅꯤꯡꯊꯧꯒꯤ ꯑꯦꯖꯦꯟ ꯊꯝꯃꯀꯥꯟꯗ ꯃꯄꯥꯟꯗꯒꯤ ꯃꯤꯇꯣꯞ ꯆꯪꯁꯤꯜꯂꯛꯄꯁꯦ ꯂꯨꯄꯥ 5 5 ꯂꯧꯔꯀꯥꯟꯗ, ꯂꯨꯄꯥ 5 ꯂꯧꯔꯒ ꯑꯩꯈꯣꯏ ꯃꯅꯤꯄꯨꯔꯗ ꯆꯪꯍꯜꯂꯝꯃꯤ꯫ ꯆꯦ ꯌꯥꯎꯗꯅ ꯆꯪꯍꯟꯕ ꯌꯥꯔꯝꯗꯦ꯫ ꯃꯗꯨꯒꯤ ꯆꯪꯍꯜꯂꯤꯕ ꯁꯤꯁꯇꯦꯝ ꯑꯁꯦ ꯐꯣꯔꯦꯅꯔꯁ ꯄꯔꯃꯤꯠ ꯁꯤꯁꯇꯦꯝ ꯀꯧꯋꯦꯕ, ꯃꯤꯇꯣꯞꯁꯤꯡꯕꯨ ꯄꯔꯃꯤꯠ ꯄꯤꯕꯒꯤ ꯁꯤꯁꯇꯦꯝꯅꯤ꯫ ꯃꯗꯨꯒꯤ ꯁꯤꯁꯇꯦꯝꯗꯣ ꯍꯦꯛ ꯏꯟꯗꯤꯌꯥꯗ ꯌꯥꯎꯈꯤꯕꯗꯒꯤꯗꯤ 1940, ꯁꯣꯔꯤ, 1950ꯒꯤ ꯅꯕꯦꯝꯕꯔꯒꯤ ꯇꯥꯔꯤꯛ 18ꯗ ꯍꯤꯃꯠ ꯁꯤꯡ ꯀꯧꯕ ꯏꯍꯥꯟ ꯍꯥꯟꯕ ꯀꯃꯤꯁꯅꯔꯗꯨꯅ ꯃꯗꯨꯒꯤ ꯁꯤꯁꯇꯦꯝꯗꯣ ꯃꯨꯊꯠꯂꯦ ꯍꯥꯏꯕꯗꯒꯤ ꯍꯧꯖꯤꯛ ꯆꯪꯁꯤꯜꯂꯛꯇꯅ ꯖꯤꯔꯤꯕꯥꯝ ꯂꯧꯁꯤꯟꯈ꯭ꯔꯦ꯫ 1906ꯇ ꯁꯦꯝꯕꯅꯤ ꯖꯤꯔꯤꯕꯥꯝꯁꯦ ꯎꯃꯪ ꯀꯣꯛꯊꯣꯛꯑꯒ꯫ ꯑꯩꯈꯣꯏ ꯁꯤꯗꯅ ꯍꯥꯟꯅ ꯇꯥꯕꯅꯤ꯫ ꯍꯥꯟꯅ ꯂꯩꯔꯤꯕ ꯇꯣꯂꯦꯟ ꯈꯨꯟꯒꯤ, ꯁꯣꯅꯥꯏꯒꯤ, ꯂꯥꯏꯁ꯭ꯔꯝ ꯈꯨꯟꯒꯤ ꯂꯩꯔꯤꯕ ꯃꯌꯥꯝꯁꯦ ꯂꯩꯔꯕ ꯃꯇꯨꯡꯗ ꯍꯧꯖꯤꯛꯇꯤ ꯕꯪꯒ꯭ꯂꯥꯗꯦꯁ ꯑꯣꯏꯈ꯭ꯔꯦ꯫ ꯑꯩꯈꯣꯏꯒꯤ ꯍꯤꯖꯝ ꯂꯩꯀꯥꯏ, ꯃꯧꯂꯨꯕꯤ ꯕꯖꯥꯔ ꯂꯣꯏꯅꯃꯛ ꯁꯦꯝꯃꯕ ꯃꯇꯨꯡꯗ 1950ꯗ ꯑꯗꯨꯃꯥꯏꯅ ꯍꯤꯃꯠ ꯁꯤꯡꯅ ꯐꯣꯔꯦꯅꯔꯁ ꯄꯔꯃꯤꯠ ꯁꯤꯁꯇꯦꯝ ꯃꯨꯊꯠꯈꯤꯕꯗꯒꯤꯗꯤ ꯍꯧꯖꯤꯛ ꯃꯤꯇꯣꯞ ꯉꯥꯛꯇ ꯆꯪꯁꯤꯜꯂꯛꯇꯅ ILPꯒꯤ ꯃꯨꯚꯃꯦꯟ ꯂꯥꯛꯏꯕ ꯅꯠꯇ꯭ꯔꯒ ꯑꯇꯣꯞ ꯑꯇꯣꯞꯄ ꯃꯨꯚꯃꯦꯟ ꯂꯥꯛꯏꯕꯁꯦ ꯃꯗꯨꯗꯅꯦꯕ꯫ ꯑꯗꯨꯅ ꯑꯩꯈꯣꯏꯅ ꯍꯥꯏꯖꯅꯤꯡꯕꯗꯤ ꯅꯝꯕꯔ 1 ꯏꯁꯨꯁꯦ ꯃꯤꯇꯣꯞ ꯆꯪꯁꯤꯜꯂꯛꯄꯅꯤ꯫ ꯑꯅꯤꯁꯨꯕ ꯏꯁꯨꯁꯦ ꯑꯩꯈꯣꯏꯒꯤ ꯉꯝꯈꯩ ꯀꯥꯏꯕ ꯀꯥꯏꯗꯕꯒꯤ ꯋꯥꯐꯝꯅꯤ꯫ ꯑꯍꯨꯝꯁꯨꯕ ꯏꯁꯨꯁꯦ ꯀꯔꯤꯅꯣ ꯍꯥꯏꯕ ꯃꯇꯝꯗ ꯑꯥꯔꯝ ꯀꯟꯐ꯭ꯂꯤꯛꯅꯤ, ꯈꯨꯠꯂꯥꯏ ꯄꯥꯏꯕꯤ ꯂꯥꯜꯍꯧꯅꯤ꯫ ꯑꯗꯨ ꯑꯣꯏꯕ ꯇꯥꯔꯒꯗꯤ ꯑꯩꯈꯣꯏ ꯃꯁꯤꯒꯤ ꯏꯁꯨ ꯃꯌꯥꯝꯁꯦ ꯑꯩꯈꯣꯏ ꯃꯇꯦꯡ ꯄꯥꯡꯁꯤꯟꯁꯤ ꯅꯠꯇ꯭ꯔꯒ ꯃꯁꯤꯕꯨ ꯀꯣꯛꯍꯟꯁꯤ ꯍꯥꯏꯕ ꯇꯥꯔꯒꯗꯤ, how to resolve the issues ꯍꯥꯏꯕꯅꯦꯕ꯫ ꯃꯁꯤ ꯀꯃꯥꯏꯅ ꯇꯧꯗꯅ ꯔꯤꯖꯣꯜꯚ ꯇꯧꯒꯅꯤ ꯍꯥꯏꯕ ꯇꯥꯔꯒꯗꯤ, ꯑꯩꯈꯣꯏꯅꯗꯤ ꯃꯤꯇꯣꯞꯇ ꯌꯥꯝ ꯇꯥꯏꯅꯩ꯫ ꯃꯤꯇꯣꯞ ꯆꯪꯉꯛꯄꯕꯨ ꯑꯣꯏꯔꯕꯁꯨ, ꯂꯝꯈꯩ ꯀꯥꯏꯕꯕꯨ ꯑꯣꯏꯔꯕꯁꯨ, ꯌꯥꯝꯅ ꯃꯤꯇꯣꯞꯇ ꯍꯦꯛ ꯍꯦꯛ ꯇꯥꯏꯅꯩ꯫ ꯂꯨꯔꯤꯕꯗꯤ ꯑꯩꯈꯣꯏꯒꯤ ꯀꯣꯛꯇ ꯂꯩꯔꯤꯕ ꯋꯥꯈꯜꯂꯣꯟꯁꯤꯡ ꯑꯁꯦ ꯃꯁꯤ ꯍꯥꯟꯅ ꯑꯩꯈꯣꯏ ꯅꯩꯅꯕ ꯆꯪꯉꯦ꯫ ꯉꯁꯤ ꯐꯥꯎꯕꯗ ꯃꯅꯤꯄꯨꯔꯗ ꯃꯥꯡꯈ꯭ꯔꯤꯕ ꯑꯁꯦ ꯂꯥꯟ ꯑꯍꯨꯝꯅ ꯑꯩꯈꯣꯏꯒꯤ ꯂꯩꯕꯥꯛꯁꯦ ꯃꯥꯡꯍꯟꯈꯤꯑꯕ꯫ ꯈ꯭ꯋꯥꯏꯗꯒꯤ ꯑꯍꯥꯟꯕ ꯂꯥꯟꯁꯤ ꯀꯔꯤꯅꯣ ꯍꯥꯏꯕ ꯃꯇꯝꯗ, ꯑꯩꯈꯣꯏ ꯇꯁꯦꯡꯅꯃꯛ 1819ꯒꯤ ꯆꯍꯤ 7 ꯈꯨꯟꯇꯥꯛꯄꯁꯤꯅꯦꯕ꯫ ꯃꯗꯨꯒꯤ ꯂꯥꯟꯗꯨꯁꯨ ꯀꯅꯥꯅ ꯁꯣꯛꯅꯩ? 1819ꯒꯤ ꯂꯥꯟꯁꯨ ꯃꯆꯤꯟ ꯃꯅꯥꯎ ꯃꯥꯔꯖꯤꯠ, ꯆꯧꯔꯖꯤꯠ, ꯔꯥꯕꯩꯅꯆꯟꯗ꯭ꯔ, ꯃꯣꯙꯨꯆꯟꯗ꯭ꯔ, ꯒꯝꯚꯤꯔ ꯁꯤꯡ, ꯅꯔꯁꯤꯡ, ꯑꯩꯈꯣꯏꯅ ꯆꯤꯡꯂꯦꯟ ꯅꯣꯡꯖꯦꯟ ꯈꯣꯝꯕ, ꯑꯗꯨꯒ ꯅꯔꯁꯤꯡꯕꯨꯅ ꯆꯤꯡꯊꯪꯂꯦꯟ ꯄꯥꯝꯍꯩꯕ, ꯑꯗꯨꯒ ꯃꯥꯔꯖꯤꯠꯄꯨꯅ ꯅꯣꯡꯄꯣꯛ ꯋꯥꯏꯔꯪ ꯄꯥꯝꯍꯩꯕ ꯍꯥꯏꯔꯤꯕ ꯃꯆꯤꯟ ꯃꯅꯥꯎꯁꯤꯡ ꯑꯁꯦ ꯈꯠꯅꯔꯛꯄꯗꯒꯤ ꯑꯩꯈꯣꯏ ꯃꯁꯦꯟ ꯈꯠꯅꯕꯗ ꯂꯝ ꯌꯣꯟꯊꯣꯛꯑꯀꯥꯟꯗ ꯑꯋꯥꯅ ꯂꯧꯁꯤꯟꯍꯜꯂꯦ꯫ ꯑꯍꯥꯟꯕ ꯂꯥꯟꯁꯨ ꯑꯩꯈꯣꯏ ꯃꯁꯦꯟ, ꯑꯩꯈꯣꯏꯒꯤ ꯃꯥꯟꯅꯗꯕꯗꯨꯅ, ꯃꯣꯠ ꯃꯥꯟꯅꯗꯕꯗꯨꯅ ꯊꯣꯛꯍꯟꯈꯤ꯫ ꯑꯅꯤꯁꯨꯕ 1891ꯒꯤ ꯂꯥꯟꯁꯨ ꯇꯤꯀꯦꯟꯗ꯭ꯔꯖꯤꯠꯀ ꯀꯨꯂꯆꯟꯗ꯭ꯔꯒ ꯃꯤꯆꯝ ꯑꯣꯏꯔꯒ ꯁꯨꯔꯆꯟꯗ꯭ꯔꯒ ꯄꯀꯥꯁꯅꯥꯒ ꯈꯠꯅꯕꯗ ꯑꯩꯈꯣꯏ ꯃꯁꯦꯟꯒꯤ ꯂꯥꯟꯗ ꯕ꯭ꯔꯤꯇꯤꯁꯅ ꯂꯧꯁꯤꯜꯂꯤ꯫ ꯑꯍꯨꯝꯁꯨꯕ ꯕꯨꯙꯆꯟꯗ꯭ꯔꯒꯤ ꯃꯇꯝꯗ ꯂꯧꯁꯤꯟꯕꯁꯨ ꯀꯪꯒ꯭ꯔꯦꯁꯇ ꯌꯥꯎꯅꯤꯡꯕ ꯃꯩꯇꯩꯒꯤ ꯂꯨꯆꯤꯡꯕꯁꯤꯡꯒ ꯃꯍꯥꯔꯥꯖ ꯕꯨꯙꯆꯟꯗ꯭ꯔꯒꯤ ꯃꯊꯛꯇ ꯂꯥꯟ ꯍꯧꯅꯤꯡꯕꯁꯤꯡꯒ ꯑꯩꯈꯣꯏ ꯃꯁꯦꯟ ꯌꯥꯅꯗꯕꯗ ꯃꯅꯤꯄꯨꯔꯁꯦ ꯂꯧꯁꯤꯜꯂꯦꯕ꯫ ꯍꯧꯖꯤꯛ ꯐꯥꯎꯗ ꯃꯅꯤꯄꯨꯔꯅ ꯄꯤꯛꯁꯤꯜꯂꯛꯏꯕ, ꯃꯅꯤꯄꯨꯔꯅ ꯊꯦꯡꯅꯔꯤꯕ ꯑꯋꯥꯕꯁꯤꯡ ꯑꯁꯦ ꯑꯩꯈꯣꯏ ꯃꯁꯦꯟꯒꯤ ꯃꯔꯛꯇ ꯈꯦꯠꯅꯕ ꯂꯩꯕꯗꯒꯤ ꯊꯣꯛꯄ ꯉꯥꯛꯇꯅꯦꯕ꯫ ꯍꯧꯖꯤꯛ ꯐꯥꯎꯗ we are so divided, we are so divided, ꯑꯩꯈꯣꯏ ꯃꯁꯦꯟ ꯄꯨꯟꯁꯤꯟꯕꯁꯦ ꯁꯨꯡꯉꯝ ꯉꯝꯗꯦꯕ ꯍꯧꯖꯤꯛ ꯐꯥꯎꯕꯗ꯫ ꯄꯥꯝꯍꯩꯕꯒꯤ ꯃꯆꯥꯅꯨꯄꯥꯁꯤꯡꯒꯤ ꯃꯔꯛꯇ ꯁꯥꯝꯖꯥꯏ ꯈꯨꯔꯥꯏ ꯂꯥꯛꯄꯗ ꯆꯤꯁꯥꯏꯅ ꯍꯥꯠꯄ, ꯑꯩꯈꯣꯏꯅ ꯁꯅꯥꯍꯜ ꯀꯧꯔꯦ꯫ ꯃꯇꯝꯗꯨꯗꯒꯤ ꯍꯤꯟꯗꯨ ꯍꯦꯛ ꯆꯪꯉꯛꯄꯗꯒꯤ ꯍꯧꯅ ꯂꯦꯞꯇꯅ ꯍꯥꯠꯅꯔꯛꯏꯁꯦ ꯍꯧꯖꯤꯛꯁꯨ ꯑꯗꯨꯝ ꯍꯥꯠꯅꯔꯤꯑꯕ꯫ ꯑꯗꯨꯅ ꯃꯌꯥꯝꯗ ꯊꯝꯖꯅꯤꯡꯉꯤꯕꯗꯤ, ꯑꯩꯈꯣꯏ ꯁꯨꯃꯥꯏꯅ ꯁꯨꯝ ꯂꯥꯛꯈꯤꯕꯔꯥ? ꯑꯩꯈꯣꯏ ꯀꯃꯥꯏꯅ ꯇꯧꯗꯅ ꯂꯥꯛꯈꯤ? ꯉꯁꯤ ꯑꯩꯈꯣꯏꯅ ꯐꯝꯃꯤꯕ ꯃꯐꯝ ꯑꯁꯦ ꯀꯔꯤ ꯀꯧꯔꯝꯃꯤ? ꯑꯩꯈꯣꯏꯅ ꯂꯩꯔꯤꯕ ꯉꯁꯤ ꯀꯁꯥꯔ ꯍꯥꯏꯔꯤꯕ ꯃꯐꯝ ꯑꯁꯦ ꯃꯌꯥꯝꯅ ꯉꯁꯥꯏ ꯉꯥꯡꯕꯗ ꯑꯁꯥꯝ, ꯑꯁꯥꯝ ꯍꯥꯏꯕꯁꯦ ꯌꯥꯝ ꯅꯨꯡꯉꯥꯏꯖꯗꯦꯕ ꯑꯩꯈꯣꯏꯗ꯫ ꯃꯔꯝꯗꯤ ꯑꯩꯈꯣꯏꯅ ꯃꯌꯥꯝ, ꯑꯩꯈꯣꯏꯒꯤ ꯋꯥꯜꯇꯔ ꯍꯦꯃꯤꯜꯇꯟ ꯀꯧꯕ ꯕ꯭ꯔꯤꯇꯤꯁꯀꯤ ꯁ꯭ꯀꯣꯂꯔ ꯑꯃꯅ 1820ꯗ ꯂꯥꯏꯔꯤꯛ ꯑꯃꯈꯛ ꯏꯔꯝꯃꯤ, The Hindustan and the Adjacent States ꯍꯥꯏꯗꯅ꯫ ꯍꯤꯟꯗꯨꯁꯊꯥꯟ ꯑꯃꯁꯨꯡ ꯃꯥꯒꯤ ꯑꯀꯣꯏꯕꯗ ꯂꯩꯕ ꯂꯩꯕꯥꯛꯁꯤꯡ ꯍꯥꯏꯗꯅ ꯏꯔꯝꯕ ꯃꯇꯝꯗ, ꯃꯅꯤꯄꯨꯔ ꯀꯁꯥꯔꯒꯤꯅ ꯈꯥꯁꯄꯨꯔꯗ ꯅꯤꯡꯊꯧ ꯑꯣꯏꯔꯒ, ꯁꯣꯔꯤ, ꯀꯣꯅꯨꯡ ꯑꯣꯏꯔꯒ ꯂꯩꯔꯦ꯫ ꯃꯅꯤꯄꯨꯔꯒꯤ ꯃꯇꯥꯡꯗ ꯑꯩꯈꯣꯏꯅ ꯏꯕ ꯃꯇꯝꯗ ꯃꯅꯤꯄꯨꯔꯁꯤ ꯃꯅꯤꯄꯨꯔ ꯍꯥꯏꯗꯦ, ꯀꯁꯦ ꯍꯥꯏꯌꯦꯕ, ꯕ꯭ꯔꯤꯇꯤꯁꯅ ꯔꯤꯄꯣꯔꯠ ꯇꯧꯔꯝꯕ ꯃꯇꯝꯗ꯫ ꯃꯔꯝꯗꯤ ꯃꯅꯤꯄꯨꯔꯁꯦ ꯃꯇꯝꯗꯨꯗ ꯀꯧꯕ ꯍꯧꯕꯗ ꯉꯥꯏꯔꯤ꯫ ꯑꯗꯨꯅ ꯃꯗꯨꯒꯤ ꯃꯃꯥꯡꯗ ꯚꯩꯒ꯭ꯌꯆꯟꯗ꯭ꯔꯒꯤ ꯃꯇꯝꯗ 1757ꯗ, ꯑꯗꯨꯒꯤ ꯃꯃꯥꯡꯗ 1754ꯗ, ꯑꯗꯨꯒꯤ ꯃꯇꯨꯡꯗ 1765ꯇ, 1762ꯗ ꯚꯩꯒ꯭ꯌꯆꯟꯗ꯭ꯔꯁꯦ ꯁꯣꯟꯃꯟꯈꯤꯗꯅ ꯑꯂꯣꯝ ꯄꯌꯥꯅ ꯇꯥꯟꯅꯔꯛꯄꯗ ꯁꯤꯗꯒꯤ ꯐꯥꯎꯔꯒ ꯇꯦꯈꯥꯎ ꯂꯩꯕꯥꯛ ꯇꯥꯟꯅ ꯑꯍꯣꯡꯒꯤ ꯂꯝꯗ ꯆꯠꯈꯤꯕꯅꯤ꯫ ꯑꯗꯨꯒꯤ ꯚꯩꯒ꯭ꯌꯆꯟꯗ꯭ꯔꯒꯤ ꯈꯣꯡꯆꯠꯇꯣ ꯃꯗꯨꯗꯩꯗꯨꯗ ꯚꯩꯒ꯭ꯌꯆꯟꯗ꯭ꯔꯅ ꯃꯥꯏ ꯄꯥꯛꯅꯕꯅꯦ ꯍꯥꯏꯗꯅ ꯏꯁ ꯏꯟꯗꯤꯌꯥ ꯀꯝꯄꯦꯅꯤꯒ ꯇ꯭ꯔꯤꯇꯤ ꯑꯃꯈꯛ, ꯌꯥꯅꯆꯦ ꯑꯃꯈꯛ ꯁꯣꯏ ꯇꯧꯊꯣꯛꯑꯝꯃꯦꯕ 1762ꯗ꯫ ꯃꯗꯨꯕꯨ Mutual Trade and Defence Treaty ꯀꯧꯋꯦꯕ꯫ ꯍꯥꯏꯔꯤꯕ ꯇ꯭ꯔꯤꯇꯤꯗꯨꯒꯤ ꯃꯇꯨꯡ ꯏꯟꯅ ꯃꯅꯤꯄꯨꯔꯒꯤ ꯂꯩꯕꯥꯛ ꯉꯥꯛꯄꯒꯤ ꯊꯕꯛꯁꯦ ꯅꯣꯏ ꯇꯧꯔꯅꯨ, ꯕ꯭ꯔꯤꯇꯤꯁ ꯑꯩꯈꯣꯏꯅ ꯇꯧꯕꯤꯔꯒꯦꯅ ꯍꯥꯏꯖꯤꯜꯂꯀꯥꯟꯗ ꯚꯩꯒ꯭ꯌꯆꯟꯗ꯭ꯔꯒꯤ ꯅꯤꯡꯇꯝꯕꯁꯦ ꯑꯗꯨꯗꯒꯤ ꯃꯨꯟꯕ ꯍꯧꯈ꯭ꯔꯦ꯫ ꯑꯗꯨꯅ 1762ꯒꯤ ꯃꯇꯨꯡꯗꯗꯤ 1820ꯗ ꯏꯔꯤꯕ ꯂꯥꯏꯔꯤꯛꯁꯤꯗ ꯐꯅ ꯌꯥꯝꯅ ꯃꯨꯟꯈ꯭ꯔꯕꯁꯨ, ꯃꯇꯝꯗꯨꯒꯤ ꯀꯁꯦ ꯅꯠꯇ꯭ꯔꯒ ꯃꯇꯝꯗꯨꯒꯤ ꯂꯩꯔꯤꯕ ꯃꯅꯤꯄꯨꯔ, ꯑꯁꯦꯡꯕꯒꯤꯗꯤ ꯃꯦꯀ꯭ꯂꯦ ꯍꯥꯏꯅ ꯊꯝꯃꯤ, ꯑꯗꯨꯒꯤ ꯂꯩꯕꯥꯛꯇꯨꯗ ꯑꯩꯅ ꯃꯁꯤꯗ ꯊꯦꯡꯅꯕ ꯃꯇꯝꯗ ꯃꯣꯏꯅ ꯍꯥꯏꯔꯤꯕꯁꯦ, ꯑꯋꯥꯡꯗ ꯀꯁꯥꯔ, ꯍꯧꯖꯤꯛ ꯁꯤꯗ ꯄꯜꯂꯤꯕꯁꯦ, "On the north by Cachar" ꯍꯥꯏ꯫ ꯑꯩꯈꯣꯏꯒꯤ ꯂꯝꯈꯩꯁꯦ ꯑꯋꯥꯡꯗ ꯀꯁꯥꯔ ꯑꯣꯏꯔꯝꯃꯦ ꯍꯥꯏ꯫ ꯃꯐꯝꯁꯤꯗꯒꯤꯅꯤꯀꯣ, ꯑꯥꯒꯤ ꯃꯅꯤꯄꯨꯔ ꯅꯠꯇꯦ꯫ ꯑꯋꯥꯡꯗ ꯀꯁꯥꯔ ꯑꯁꯦ ꯃꯅꯤꯄꯨꯔꯗꯒꯤ ꯍꯧꯖꯤꯛ ꯅꯥꯒꯥꯂꯦꯟꯒꯤ ꯀꯁꯥꯔ ꯁꯨꯡꯑꯣꯏ ꯑꯣꯏꯗꯦꯕ꯫ ꯀꯁꯥꯔ ꯍꯥꯏꯔꯤꯕꯁꯦ ꯃꯤꯇꯤ ꯍꯤꯜꯁ ꯑꯣꯏꯔꯤꯉꯩ, North Cachar and Mikir Hills and North Cachar Hills ꯑꯣꯏꯔꯤꯉꯩꯒꯤ ꯃꯇꯝꯒꯤ ꯋꯥꯔꯤꯅꯤ꯫ ꯃꯇꯝꯗꯨꯗ ꯗꯤꯃꯥꯁꯥꯁꯤꯡꯒꯤ ꯈꯨꯟꯁꯦ ꯀꯁꯥꯔꯗ ꯇꯥꯔꯝꯃꯦ꯫ ꯁꯣꯝ ꯅꯥꯀꯟꯗ ꯅꯣꯡꯆꯨꯞ ꯊꯪꯕꯗ ꯕꯦꯡꯒꯣꯜꯒꯤ ꯂꯩꯄꯥꯛ ꯑꯣꯏꯔꯤꯕ ꯇꯤꯄꯦꯔꯥ ꯑꯃꯁꯨꯡ ꯁꯤꯂꯦꯠ ꯍꯥꯏꯔꯤꯕ ꯑꯩꯈꯣꯏꯒ ꯇꯥꯏꯅꯕ ꯂꯝꯁꯦ꯫ ꯅꯣꯡꯆꯨꯞ ꯊꯪꯕꯗ ꯑꯔꯥꯀꯥꯟ ꯍꯥꯏꯔꯤ꯫ ꯑꯗꯨꯅꯗꯤ ꯑꯔꯥꯀꯥꯟꯒ ꯑꯩꯈꯣꯏꯒ ꯇꯥꯏꯅꯔꯝꯃꯤ꯫ ꯁꯣꯝ ꯅꯥꯀꯟꯗꯅ ꯕ꯭ꯔꯍꯃꯥ ꯑꯃꯁꯨꯡ ꯀꯩꯅꯣꯒꯤ ꯕ꯭ꯔꯃꯤꯁ ꯑꯃꯁꯨꯡ ꯑꯩꯈꯣꯏꯒꯤ ꯂꯝꯈꯩꯒꯤ ꯂꯪꯗꯥꯏꯒꯤ ꯅꯤꯡꯊꯤ ꯇꯨꯔꯦꯜꯅꯦꯅ ꯐꯖꯅ ꯄꯜꯂꯤꯕ꯫ ꯑꯗꯨ ꯑꯣꯏꯕ ꯇꯥꯔꯒꯗꯤ ꯑꯗꯨꯗ ꯂꯩꯔꯝꯃꯤꯕ ꯀꯁꯦꯁꯤꯡ ꯑꯗꯨꯒꯤ ꯑꯄꯨꯟꯕ ꯂꯩꯕꯥꯛ ꯑꯗꯣ ꯀꯔꯝ ꯀꯥꯟꯗ ꯊꯨꯒꯥꯏꯒꯦ ꯍꯥꯏꯕ ꯃꯇꯝꯗ, 1826ꯀꯤ ꯆꯍꯤ 7 ꯈꯨꯟꯇꯥꯛꯄꯒꯤ ꯃꯇꯨꯡꯗ ꯍꯟꯖꯤꯜꯂꯛꯄꯗꯗꯤ ꯕ꯭ꯔꯤꯇꯤꯁꯁꯤꯡꯅ ꯑꯩꯈꯣꯏꯒꯤ ꯑꯁꯣꯟꯕꯒꯤ ꯈꯨꯗꯣꯡꯆꯥꯕ ꯂꯧꯔꯒ ꯅꯠꯇ꯭ꯔꯒ ꯕ꯭ꯔꯃꯤꯁꯁꯤꯡꯕꯨ ꯂꯧꯁꯤꯟꯕꯒꯤ ꯈꯨꯗꯣꯡꯆꯥꯕ ꯂꯧꯔꯒ ꯕ꯭ꯔꯍꯃꯥꯒꯤ ꯁꯥꯡꯂꯕ 1552 ꯕꯥꯏꯅꯣꯡ ꯍꯥꯏꯗꯅ ꯕ꯭ꯔꯍꯃꯥꯒꯤ ꯅꯤꯡꯊꯧꯅ ꯄꯥꯟꯕ ꯃꯇꯝ, ꯑꯩꯈꯣꯏꯗꯅ ꯆꯂꯥꯝꯕꯅ ꯄꯥꯟꯕ ꯃꯇꯝꯁꯤꯗꯒꯤ ꯍꯧꯅ ꯃꯣꯏꯅ ꯃꯅꯤꯄꯨꯔꯁꯦ ꯂꯧꯁꯤꯟꯅꯤꯡꯗꯅ ꯂꯥꯛꯄꯗꯣ ꯃꯇꯝꯗꯨꯗꯤ ꯃꯄꯨꯡ ꯐꯥꯅ ꯂꯧꯁꯤꯟꯕ ꯉꯝꯃꯛꯑꯦ꯫ ꯑꯗꯨꯅ ꯇ꯭ꯔꯤꯇꯤ ꯑꯣꯐ ꯌꯥꯟꯗꯥꯕꯣꯗꯗꯤ 1826ꯇ ꯁꯥꯏꯟ ꯇꯧꯅꯔꯤꯕ ꯇ꯭ꯔꯤꯇꯤ ꯑꯣꯐ ꯌꯥꯟꯗꯥꯕꯣꯗꯗꯤ ꯀꯌꯥꯝ ꯌꯥꯝꯅ ꯎꯁꯤꯠꯄꯤꯗ꯭ꯔꯒꯦ ꯍꯥꯏꯕꯕꯨ, ꯑꯩꯒꯤ ꯂꯝ ꯄꯤꯊꯣꯛꯄꯗ ꯂꯈꯤꯄꯨꯔꯗ ꯅꯠꯇ꯭ꯔꯒ ꯑꯩꯈꯣꯏꯅ ꯁꯤꯂꯦꯠꯀ ꯇꯥꯏꯅꯔꯤꯕ ꯂꯝꯁꯦ ꯖꯤꯔꯤ ꯊꯅꯥꯗ ꯍꯣꯡꯖꯤꯜꯂꯣ ꯍꯥꯏꯕ ꯑꯃꯒꯤ ꯁꯣꯏ ꯇꯧꯅꯔꯤꯕ, ꯅꯠꯇ꯭ꯔꯒ ꯅꯤꯡꯊꯤ ꯇꯨꯔꯦꯟꯗ ꯂꯩꯔꯝꯃꯤꯕ ꯑꯩꯈꯣꯏꯒꯤ ꯂꯝ ꯑꯗꯣ ꯃꯣꯔꯦꯗ ꯍꯣꯡꯖꯤꯜꯂꯣꯅ ꯍꯥꯏꯕꯒꯤ ꯂꯝ ꯑꯌꯥꯕ ꯄꯤꯅꯔꯤꯕ ꯈꯨꯌꯦꯛ ꯄꯤꯅꯕ ꯃꯇꯝꯗꯨꯗ ꯑꯩꯈꯣꯏꯁꯦ ꯁꯣꯏ ꯇꯧꯕ ꯌꯥꯎꯍꯟꯕꯤꯗ꯭ꯔꯦ, ꯈꯨꯌꯦꯛ ꯄꯤꯕ ꯌꯥꯎꯍꯟꯕꯤꯗ꯭ꯔꯦ꯫ ꯗꯦꯠ ꯃꯤꯟꯁ ꯑꯩꯈꯣꯏꯁꯦ ꯕ꯭ꯔꯤꯇꯤꯁꯅ ꯑꯗꯨꯝ ꯃꯍꯨꯠ ꯁꯤꯜꯂꯒ ꯌꯥꯔꯦ ꯍꯥꯏꯗꯅ ꯈꯨꯌꯦꯛ ꯄꯤꯅꯈ꯭ꯔꯦꯕ꯫ ꯌꯥꯝꯅ ꯀꯌꯥꯝꯅ ꯍꯟꯊꯒꯦꯕ꯫ ꯑꯗꯨꯅ ꯃꯇꯝꯗꯨꯗ ꯄꯦꯝꯕꯔꯇꯟ ꯍꯥꯏꯗꯅ ꯕ꯭ꯔꯤꯇꯤꯁꯀꯤ ꯑꯦꯖꯦꯟ ꯑꯣꯏꯔꯤꯕ ꯅꯨꯄꯥꯁꯤꯅ ꯄꯤꯈꯤꯕꯗꯨꯅ ꯑꯩꯈꯣꯏꯒꯤ ꯅꯣꯡꯄꯣꯛ ꯊꯪꯕ ꯕ꯭ꯔꯍꯃꯥꯗ ꯉꯁꯤ ꯅꯤꯡꯊꯤ ꯇꯝꯄꯥꯛ ꯍꯥꯏꯗꯅ ꯆꯤꯟꯋꯤꯟꯒꯤ, ꯅꯤꯡꯊꯤ ꯇꯨꯔꯦꯟꯒꯤ ꯂꯝꯁꯦ ꯄꯤꯊꯣꯛꯈ꯭ꯔꯕ ꯃꯇꯨꯡꯗ ꯂꯩꯍꯧꯔꯤꯕ ꯑꯩꯈꯣꯏꯒꯤ ꯁꯔꯨꯛꯁꯦ ꯀꯩ ꯀꯧꯒꯦ ꯍꯥꯏꯕ ꯃꯇꯝꯗ ꯄꯦꯝꯕꯔꯇꯟ ꯂꯥꯏꯟ ꯀꯧꯋꯦꯕ꯫ ꯍꯧꯖꯤꯛ ꯈꯠꯅꯔꯤꯕꯁꯦ ꯄꯦꯝꯕꯔꯇꯟ ꯂꯥꯏꯟꯁꯦ 1891ꯗ ꯍꯦꯛ ꯈꯣꯡꯖꯣꯝ ꯂꯥꯟ ꯇꯧꯔꯝꯗꯥꯏꯒꯤ ꯃꯃꯥꯡꯗ ꯑꯃꯨꯛ ꯖꯦꯝꯁ ꯖꯣꯟꯁꯇꯣꯟꯅ ꯄꯦꯝꯕꯔꯇꯟꯒ ꯁꯤ.ꯖꯦ. ꯒ꯭ꯔꯥꯟꯠꯀꯅ ꯁꯣꯝꯗ ꯂꯩꯔꯝꯕ ꯄꯣꯠꯁꯦ ꯖꯦꯝꯁ ꯖꯣꯟꯁꯇꯣꯟꯅ 1881, 1942ꯗ ꯂꯣꯏꯁꯤꯟꯕꯅꯦ ꯑꯁꯣꯝꯁꯤ ꯌꯦꯛꯄ꯫ ꯑꯗꯨꯒꯤ ꯃꯇꯨꯡꯗ 43ꯗ ꯁꯣꯝꯒꯤ ꯄꯣꯠꯁꯦ ꯂꯣꯏꯁꯤꯜꯂꯀꯥꯟꯗ ꯉꯁꯤ ꯂꯩꯍꯧꯔꯤꯕ ꯃꯅꯤꯄꯨꯔꯁꯦ ꯀꯔꯤ ꯍꯥꯏꯅ ꯕ꯭ꯔꯤꯇꯤꯁꯅ ꯀꯧꯔꯝꯒꯦ ꯍꯥꯏꯕꯗ, ꯀꯁꯦ ꯚꯦꯂꯤ ꯍꯥꯏꯔꯤꯕ ꯃꯅꯤꯄꯨꯔ ꯍꯥꯏꯔꯤꯕ ꯂꯝ, ꯉꯁꯤꯒꯤ ꯃꯅꯤꯄꯨꯔ ꯑꯁꯦ ꯀꯁꯦ ꯀꯧꯕ, ꯃꯦꯀ꯭ꯂꯦ ꯀꯧꯕ ꯂꯝꯗꯨꯒꯤ ꯆꯤꯐ ꯇꯥꯎꯟꯅꯤ ꯍꯥꯏꯗꯅ, ꯍꯥꯏꯕꯗꯤ ꯀꯣꯅꯨꯡꯅꯤ ꯍꯥꯏꯌꯦꯕ ꯉꯁꯤ ꯂꯩꯍꯧꯔꯤꯕ ꯃꯅꯤꯄꯨꯔꯁꯦ꯫ ꯃꯁꯤꯗꯤ ꯀꯦꯄꯤꯇꯦꯜꯅꯦ, ꯀꯣꯅꯨꯡꯅꯦꯕ꯫ ꯑꯩꯈꯣꯏꯒꯤ ꯂꯩꯔꯝꯕ ꯂꯩꯄꯥꯛꯇꯣ ꯂꯣꯏ ꯀꯛꯊꯠꯈ꯭ꯔꯀꯥꯟꯗ ꯀꯣꯅꯨꯡꯒꯤ ꯁꯔꯨꯛꯇꯣ ꯊꯝꯍꯧꯔꯦ꯫ ꯑꯗꯨꯅ ꯍꯧꯖꯤꯛꯅ ꯑꯃꯨꯛ ꯑꯄꯨꯟꯕ ꯃꯅꯤꯄꯨꯔꯗꯨ ꯀꯛꯊꯠꯂꯀꯥꯟꯗ ꯀꯁꯦ ꯚꯦꯂꯤ ꯅꯠꯇ꯭ꯔꯒ ꯏꯝꯐꯥꯜ ꯚꯦꯂꯤ ꯈꯛꯇꯪ ꯑꯃꯨꯛ ꯊꯝꯍꯧꯗꯧꯔꯤꯕ꯫ ꯑꯩꯈꯣꯏꯁꯦ ꯑꯆꯧꯕ ꯂꯩꯕꯥꯛ ꯑꯃ ꯑꯣꯏꯔꯝꯕꯗꯒꯤ ꯇꯞꯅ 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 ꯄꯤꯛꯁꯤꯜꯂꯛꯄꯒꯤ ꯂꯥꯏꯕꯛ ꯌꯥꯝꯅ ꯊꯤꯕ ꯊꯧꯗꯣꯛꯇꯨꯅꯤ꯫ ꯀꯔꯤꯗꯒꯤ? ꯃꯤꯇꯣꯞ ꯃꯌꯥꯝꯗ ꯊꯥꯖꯔꯨꯕꯒꯤ, ꯃꯤꯇꯣꯞꯀꯤ, ꯑꯩꯈꯣꯏꯒꯤ ꯕ꯭ꯔꯤꯇꯤꯁꯁꯤꯡꯒꯤ ꯇꯥꯠꯇ ꯑꯩꯈꯣꯏꯅ ꯊꯥꯖꯔꯨꯕꯒꯤ, ꯅꯠꯇ꯭ꯔꯒ ꯑꯇꯣꯞ ꯑꯇꯣꯞꯄ ꯕ꯭ꯔꯍꯃꯤꯟꯁꯀꯤ ꯇꯥꯠꯇ ꯊꯥꯖꯔꯨꯕꯒꯤ ꯍꯧꯖꯤꯛꯇꯤ ꯑꯩꯈꯣꯏꯒ ꯉꯥꯟꯅꯗꯅ, ꯁꯪꯃꯥꯟ ꯂꯦꯡꯃꯥꯟꯅꯗꯅ ꯂꯥꯛꯈꯤꯕ ꯕ꯭ꯔꯍꯃꯤꯟꯁꯁꯤꯡꯗꯨꯗꯤ ꯍꯧꯖꯤꯛ ꯂꯩꯄꯥꯛ ꯑꯃ ꯑꯣꯏꯅ ꯂꯦꯞꯄ ꯉꯝꯃꯦꯕ꯫ ꯕ꯭ꯔꯤꯇꯤꯁꯅ ꯊꯥꯗꯣꯛꯑꯕ ꯃꯇꯨꯡꯗ ꯑꯩꯈꯣꯏꯗꯤ ꯈꯨꯖꯤꯟ ꯃꯃꯥꯏꯃꯨꯛ ꯄꯥꯛꯄ ꯃꯅꯤꯄꯨꯔ ꯑꯅ ꯊꯝꯃꯝꯃꯕꯅꯤꯅ, ꯑꯩꯈꯣꯏꯒꯤ ꯍꯥꯟꯅ ꯂꯩꯖꯔꯝꯕ ꯃꯅꯤꯄꯨꯔꯗꯨ ꯎꯕ ꯉꯝꯗꯕꯅꯤꯅ, ꯄꯤꯁꯛ ꯄꯤꯛꯁꯟꯈꯤꯗꯅ ꯚꯥꯔꯠꯀꯤ ꯅꯣꯡꯄꯣꯛ ꯆꯤꯗꯥꯏꯗ ꯂꯩꯕ ꯑꯄꯤꯛꯄ ꯁ꯭ꯇꯦꯠ ꯑꯃꯅꯤ ꯀꯥꯏꯅ ꯌꯥꯝꯅ ꯄꯤꯛꯅ ꯍꯥꯏꯈ꯭ꯔꯦꯕ꯫ ꯑꯩꯈꯣꯏꯒꯤ ꯋꯥꯈꯜꯗ ꯑꯣꯏꯔꯔꯣꯏ, ꯑꯩꯈꯣꯏ ꯌꯥꯝ ꯄꯤꯛꯑꯦ ꯍꯥꯏꯌꯦꯕ꯫ ꯑꯗꯨꯅ ꯂꯥꯛꯏꯕ ꯋꯥꯐꯝꯁꯤ ꯀꯩꯅꯣ ꯍꯥꯏꯕ ꯃꯇꯝꯗ, ꯑꯩꯈꯣꯏꯅ ꯊꯝꯖꯅꯤꯡꯉꯤꯗꯤ, ꯑꯩꯈꯣꯏ ꯀꯌꯥꯝ ꯄꯤꯛꯑꯒꯦ? ꯑꯗꯨꯗꯤ ꯑꯩꯈꯣꯏ ꯀꯩꯗꯧꯕ ꯇꯥꯏ? ꯑꯩꯈꯣꯏ ꯑꯋꯥꯅ ꯍꯥꯠꯂꯝꯃꯦꯅ ꯍꯧꯖꯤꯛ ꯑꯋꯥꯗ ꯑꯩꯈꯣꯏ ꯈꯠꯅꯔꯨꯕ ꯍꯧꯕ ꯌꯥꯔꯣꯏ꯫ ꯍꯤꯔꯣꯁꯤꯃꯥ ꯅꯥꯒꯥꯁꯥꯀꯤꯗ ꯑꯃꯦꯔꯤꯀꯥꯅ ꯊꯥꯗꯈꯤꯕ ꯕꯣꯝꯗꯣ ꯈꯨꯗꯛꯇ ꯋꯤꯗꯤꯟ 7 ꯁꯦꯀꯦꯟꯗ ꯃꯤ 70,000 ꯍꯦꯟꯅ ꯍꯥꯠꯂꯤꯕ, ꯑꯗꯨꯒꯤ ꯃꯇꯨꯡꯗ ꯂꯥꯁꯇ ꯍꯥꯠꯂꯤꯕ ꯕꯣꯝ ꯊꯥꯗꯈꯤꯕ ꯑꯃꯦꯔꯤꯀꯥꯒ ꯖꯄꯥꯟꯒ ꯉꯁꯤ ꯈꯨꯠꯁꯝꯅꯔꯒ ꯆꯠꯃꯤꯟꯅꯕ ꯍꯧꯈ꯭ꯔꯦ꯫ ꯏꯪꯂꯟꯒ ꯖꯔꯃꯟꯒ ꯉꯁꯤ ꯈꯨꯠꯁꯝꯅꯔꯒ ꯆꯠꯃꯤꯟꯅꯕ ꯍꯧꯋꯦꯕ꯫ ꯑꯩꯈꯣꯏꯗꯤ ꯕ꯭ꯔꯤꯇꯤꯁꯁꯤꯡꯅ ꯏꯔꯝꯕꯗ ꯁꯨꯃꯥꯏꯅ ꯍꯥꯏ, "Burmese are ancient enmity of the Meiteis" ꯍꯥꯏꯌꯦꯕ꯫ ꯕꯔꯃꯤꯁꯁꯤꯡꯁꯦ ꯃꯩꯇꯩꯒꯤ ꯌꯥꯝꯅ ꯂꯤꯔꯕ ꯌꯦꯛꯅꯕꯅꯦ ꯍꯥꯏꯕ ꯋꯥꯈꯜ ꯑꯗꯨꯗ ꯑꯗꯨꯝ ꯂꯩꯔꯦꯕ꯫ ꯕꯔꯃꯤꯁꯀ ꯉꯁꯤ ꯑꯩꯈꯣꯏ ꯃꯔꯨꯞ ꯑꯣꯏꯕ ꯌꯥꯗꯕ꯭ꯔꯥ ꯍꯥꯏꯕꯒꯤ ꯋꯥꯈꯜꯗꯨꯗ ꯈꯟꯕ ꯍꯩꯇ꯭ꯔꯦꯕ꯫ ꯑꯗꯨꯅ ꯂꯨꯔꯛꯏꯕ ꯋꯥꯐꯝꯗꯤ ꯍꯧꯖꯤꯛ ꯑꯩꯈꯣꯏꯅ ꯈꯟꯒꯗꯧꯔꯤꯕꯁꯤ ꯀꯔꯤꯅꯣ ꯍꯥꯏꯕ ꯃꯇꯝꯗ, ꯑꯩꯈꯣꯏꯒꯤ ꯑꯆꯨꯝꯕ ꯔꯤꯌꯦꯂꯤꯇꯤꯁꯦ ꯃꯁꯤ ꯀꯔꯤꯅꯣ ꯍꯥꯏꯗꯅ ꯑꯩꯈꯣꯏ ꯈꯟꯗꯣꯛꯄ ꯃꯊꯧ ꯇꯥꯏ꯫ ꯑꯗꯨꯅ ꯑꯩꯈꯣꯏ ꯃꯌꯥꯝꯒꯤ ꯑꯄꯨꯟꯕ ꯀꯁꯦ ꯅꯠꯇ꯭ꯔꯒ ꯃꯦꯀ꯭ꯂꯦꯒꯤ ꯑꯣꯏꯕ ꯑꯗꯨꯒꯨꯝꯕ ꯑꯆꯦꯠꯄ ꯐꯥꯎꯟꯗꯦꯁꯟ ꯑꯃ, ꯃꯅꯤꯄꯨꯔꯁꯨ ꯍꯥꯏꯗꯕ, ꯑꯁꯥꯝꯁꯨ ꯍꯥꯏꯗꯕ, ꯃꯇꯝ ꯑꯃꯒꯤ ꯑꯆꯧꯕ ꯂꯩꯕꯥꯛ ꯀꯁꯦ ꯅꯠꯇ꯭ꯔꯒ ꯃꯦꯀꯂꯦꯗꯨꯒꯤ ꯔꯤꯐꯔ ꯇꯧꯔꯀꯥꯟꯗ ꯑꯩꯈꯣꯏꯒꯤ ꯑꯣꯏꯕ ꯐꯥꯎꯟꯗꯦꯁꯟ ꯑꯃ, ꯌꯨꯝꯐꯝ ꯑꯃ ꯊꯣꯟꯕ ꯆꯪꯉꯤ꯫ ꯇꯁꯦꯡꯅ ꯑꯃ ꯕ꯭ꯔꯤꯇꯤꯁꯁꯤꯡꯅ ꯏꯔꯝꯕꯗ ꯌꯨꯔꯣꯞꯀꯤ ꯂꯥꯏꯔꯤꯛꯁꯤꯡꯗ 1864 ꯐꯥꯎꯕꯗ ꯇꯝꯕ ꯇꯦꯛꯁꯕꯨꯛꯀꯤ ꯖꯣꯒ꯭ꯔꯥꯐꯤꯗ ꯀꯃꯥꯏꯅ ꯏꯒꯦ ꯍꯥꯏꯕ ꯃꯇꯝꯗ, ꯈꯥ ꯅꯣꯡꯄꯣꯛ ꯑꯦꯁꯤꯌꯥꯒꯤ ꯈ꯭ꯋꯥꯏꯗꯒꯤ ꯆꯥꯎꯕ ꯂꯩꯕꯥꯛ ꯑꯍꯨꯝꯗꯤ ꯍꯥꯏꯔꯀꯥꯟꯗ, first is Ava, second is Pegu, and third is Mekele ꯍꯥꯏꯅ ꯏꯔꯤꯕ꯫ ꯑꯍꯨꯝꯁꯨꯕ ꯂꯩꯕꯥꯛꯇꯣ ꯑꯩꯈꯣꯏ ꯑꯣꯏꯔꯝꯃꯤꯅꯦ꯫ ꯃꯗꯨꯒꯤ ꯃꯆꯥ ꯃꯁꯨꯁꯤꯡꯅꯤ ꯍꯧꯖꯤꯛ ꯑꯩꯈꯣꯏꯅ ꯑꯄꯤꯛꯄ ꯃꯅꯤꯄꯨꯔꯅ ꯆꯤꯟꯗ ꯄꯛꯇꯅ ꯂꯥꯛꯏꯕꯁꯦ꯫ ꯑꯗꯨꯅ ꯑꯩꯈꯣꯏꯅ ꯍꯧꯖꯤꯛ ꯃꯊꯧ ꯇꯥꯔꯤꯕꯁꯦ, ꯑꯩꯈꯣꯏꯒꯤ ꯃꯤꯁꯤꯡ ꯑꯁꯤ ꯉꯁꯤ ꯑꯃꯤꯌꯥꯅ ꯇꯧꯕꯤꯔꯤꯕ ꯁꯨꯃꯥꯏꯅ ꯈꯨꯟꯒꯤ ꯂꯦꯚꯦꯜꯗꯒꯤ ꯍꯧꯔꯀꯥꯟꯗ, ꯂꯩꯀꯥꯏꯒꯤ ꯈꯨꯟꯒꯤ ꯁꯤꯡꯂꯨꯞꯇꯒꯤ ꯍꯧꯔꯀꯥꯟꯗ ꯑꯩꯈꯣꯏ ꯑꯁꯦ ꯇꯥꯁꯜꯂꯛꯄ ꯑꯃ ꯆꯪꯉꯤ꯫ ꯃꯇꯝ ꯑꯃꯗꯗꯤ ꯑꯩꯈꯣꯏꯒꯤ ꯁꯣꯁꯥꯏꯇꯤꯁꯦ ꯄꯥꯈꯪ ꯐꯥ ꯂꯩꯁꯥ ꯐꯥ ꯂꯩꯗꯅ ꯑꯩꯈꯣꯏꯒꯤ ꯑꯣꯏꯕ ꯇꯣꯈꯥꯏꯕ ꯑꯣꯔꯒꯅꯥꯏꯖꯦꯁꯟ ꯑꯃ ꯇꯧꯔꯝꯃꯤ꯫ ꯑꯗꯨꯅ ꯂꯣꯏꯁꯤꯜꯂꯛꯄꯗ, ꯀꯟꯀ꯭ꯂꯨꯖꯟꯗ ꯑꯩꯅ ꯊꯝꯅꯤꯡꯉꯤꯕꯁꯦ, ꯑꯩꯈꯣꯏꯒꯤ ꯍꯥꯟꯅꯒꯤ ꯁꯣꯁꯥꯏꯇꯤꯒꯤ ꯏꯁꯇ꯭ꯔꯛꯆꯔꯗꯣ, ꯅꯨꯄꯤꯅ ꯅꯨꯄꯤꯒꯤ ꯂꯩꯁꯥ ꯐꯥꯟ, ꯅꯨꯄꯥꯅ ꯄꯥꯈꯪꯒꯤ ꯂꯩꯁꯥ ꯐꯥꯟ, ꯃꯧꯒꯤ ꯐꯥꯟ, ꯌꯨꯝ ꯄꯥꯜꯂꯕ ꯅꯨꯄꯥ ꯊꯧꯃꯤꯁꯤꯡꯒꯤ ꯐꯥꯟ, ꯍꯅꯨ ꯐꯥꯟ ꯑꯅ ꯂꯩꯔꯝꯃꯤꯕꯒꯤ ꯇ꯭ꯔꯦꯗꯤꯁꯟ ꯃꯌꯥꯝ ꯂꯩꯗꯅ ꯂꯥꯛꯈꯤꯕ ꯑꯩꯈꯣꯏꯁꯦ ꯍꯧꯖꯤꯛꯇꯤ ꯄꯨꯡꯀꯥꯏ ꯀꯥꯏꯔꯦ꯫ ꯑꯗꯨꯅ ꯇꯁꯦꯡꯅꯃꯛ ꯑꯩꯈꯣꯏꯅ ꯍꯥꯏꯖꯅꯤꯡꯉꯤꯕꯗꯤ, ꯑꯩꯈꯣꯏꯒꯤ ꯋꯥꯈꯜ ꯑꯁꯦ ꯍꯧꯖꯤꯛꯇꯤ ꯈꯔ ꯍꯦꯟꯅ ꯆꯥꯎꯈꯠꯄ ꯃꯑꯣꯡ ꯑꯃꯗ, ꯇ꯭ꯔꯦꯗꯤꯁꯟꯒꯤ ꯂꯩꯔꯤꯕ ꯁꯑꯣꯡ ꯑꯗꯨꯁꯨ ꯀꯥꯏꯍꯟꯗꯅ ꯑꯩꯈꯣꯏ ꯑꯁꯦ ꯃꯥꯡꯂꯣꯝꯗ ꯆꯪꯁꯤꯟꯕ ꯆꯪꯉꯤ꯫ ꯑꯩꯈꯣꯏꯒꯤ ꯃꯥꯡꯁꯨ ꯑꯩꯈꯣꯏ ꯈꯪꯗ꯭ꯔꯦ, ꯇꯨꯡꯁꯨ ꯈꯪꯗ꯭ꯔꯦ꯫ ꯑꯗꯨꯅ ꯑꯩꯈꯣꯏꯅ ꯉꯁꯤꯒꯤ ꯃꯤꯔꯣꯜꯁꯤꯅ ꯍꯧꯈ꯭ꯔꯤꯕ ꯑꯩꯈꯣꯏꯒꯤ ꯄꯥꯁ ꯑꯁꯦ, ꯑꯩꯈꯣꯏꯒꯤ ꯂꯩꯔꯤꯕ ꯋꯥꯐꯝ, ꯃꯥꯡꯂꯝꯆꯠ ꯑꯁꯦ ꯑꯩꯈꯣꯏꯅ ꯈꯪꯕ ꯆꯪꯉꯤ꯫ ꯂꯣꯏꯅꯅ ꯇꯨꯡꯒꯤ ꯐꯤꯕꯝ ꯑꯁꯤ ꯂꯦꯞꯄ ꯆꯪꯉꯤ꯫ ꯃꯔꯨꯑꯣꯏꯅ ꯉꯁꯥꯏ ꯅꯨꯄꯤꯅ ꯌꯥꯝꯕꯅꯤꯅ ꯏꯃꯣꯏꯅꯨꯒꯤ ꯃꯇꯥꯡꯗ ꯊꯝꯕꯤꯕꯗꯣ, ꯏꯃꯣꯏꯅꯨꯒꯤꯁꯦ ꯑꯩꯅ ꯗꯤꯁꯤꯐꯔ ꯇꯧꯖꯕꯗ, ꯃꯣꯏꯅꯨ ꯍꯥꯏꯕꯗꯤ ꯈꯨꯃꯟ ꯂꯣꯟꯗ ꯑꯍꯦꯟꯕ ꯅꯨꯄꯤꯕꯨ ꯃꯣꯏꯅꯨ ꯀꯧꯏ꯫ ꯃꯣꯏ ꯍꯥꯏꯕꯗꯤ ꯐꯖꯕꯤ ꯍꯥꯏꯕꯅꯤ, ꯃꯣꯏꯔꯥꯡ ꯍꯥꯏꯔꯤꯁꯤꯅꯤ ꯐꯖꯕ ꯖꯥꯇꯤ꯫ ꯑꯗꯨꯅ ꯏꯃꯣꯏꯅꯨꯒꯤ ꯐꯖꯔꯕ ꯅꯨꯄꯤ ꯅꯠꯇ꯭ꯔꯒ ꯏꯃꯧꯕꯨ ꯃꯣꯏꯅꯨ ꯀꯧꯔꯦ ꯍꯥꯏꯔꯦ꯫ ꯑꯗꯨ ꯑꯣꯏꯇꯥꯔꯒꯗꯤ ꯏꯃꯧ ꯅꯨꯄꯤ ꯂꯥꯠꯄ ꯅꯨꯃꯤꯠ, ꯅꯨꯄꯤꯁꯤꯡꯕꯨ ꯂꯥꯠꯄ ꯅꯨꯃꯤꯠꯇꯣ ꯏꯃꯣꯏꯅꯨꯅꯦ꯫ ꯃꯗꯨꯒꯤ ꯅꯨꯄꯤꯗ ꯂꯩꯒꯗꯕ ꯑꯥꯏꯗꯤꯌꯦꯜ ꯃꯥꯒꯤ ꯐ꯭ꯔꯤꯗꯝꯗꯣ ꯏꯃꯣꯏꯅꯨꯅ ꯇꯥꯛꯏꯕꯅꯤ꯫ ꯃꯔꯝꯗꯤ ꯏꯃꯣꯏꯅꯨꯕꯨ ꯐꯨꯡꯒꯥꯗ ꯊꯝꯃꯤꯕꯁꯦ, ꯐꯨꯡꯒꯥ ꯍꯥꯏꯕꯗꯤ ꯀꯩꯅꯣ ꯍꯥꯏꯕ ꯃꯇꯝꯗ ꯁꯥꯒꯩ ꯍꯥꯏꯕꯅꯦꯕ, ꯐꯨꯡ ꯍꯥꯏꯕꯗꯤ ꯁꯥꯒꯩ ꯍꯥꯏꯕꯅꯦꯕ꯫ ꯑꯩꯒꯤ ꯁꯥꯒꯩꯗꯣ ꯏ ꯃꯥꯡꯕ ꯆꯪꯗꯅ ꯑꯩꯒꯤ ꯁꯥꯒꯩꯒꯤ ꯏꯗꯣ ꯀꯟꯒꯦ ꯍꯥꯏꯕ ꯇꯥꯔꯒꯗꯤ ꯃꯧꯕꯨ ꯂꯥꯠꯄ ꯇꯥꯏꯌꯦꯕ꯫ ꯗꯦꯠ ꯏꯁ ꯑꯩꯈꯣꯏꯅ ꯂꯥꯠꯂꯝꯃꯤꯁꯦ ꯑꯗꯨꯅꯦꯕ꯫ ꯑꯗꯨꯅ ꯅꯨꯄꯤꯁꯤꯡꯗ ꯑꯩꯈꯣꯏꯅ ꯍꯥꯏꯖꯅꯤꯡꯉꯤꯕꯗꯤ, ꯃꯁꯤ ꯇꯁꯦꯡꯅ ꯃꯁꯛ ꯈꯪꯕꯤꯕ ꯆꯪꯉꯤ꯫ ꯑꯩꯈꯣꯏꯒꯤ ꯍꯦꯔꯣꯏꯖꯝꯗꯤ ꯑꯉꯥꯡ ꯑꯣꯏꯔꯤꯉꯩꯗ ꯏꯃꯥꯅ ꯏꯄꯥꯅ "ꯇꯤꯡ ꯇꯤꯡ ꯆꯥꯎꯔꯣ, ꯅꯄꯥ ꯃꯆꯨꯝ ꯇꯥꯔꯣ, ꯅꯄꯨ ꯃꯆꯨꯝ ꯇꯥꯔꯣ, ꯀꯣꯔꯧꯅ ꯋꯥꯡꯉꯤꯉꯩ ꯋꯥꯡꯍꯧꯔꯣ" ꯍꯥꯏꯗꯅ ꯑꯩꯈꯣꯏꯁꯦ ꯁꯛꯂꯛꯏꯕꯅꯦꯕ꯫ ꯏꯄꯥꯒꯤ ꯏꯄꯨꯒꯤ ꯃꯆꯨꯝ ꯇꯥꯗꯅ ꯑꯩꯈꯣꯏꯁꯦ ꯉꯥꯛꯑꯣ ꯍꯥꯏꯗꯅ꯫ ꯑꯗꯨꯒꯤ ꯏꯁꯩꯗꯣ ꯁꯛꯈꯤꯗ꯭ꯔꯦ, ꯀꯥꯎꯈ꯭ꯔꯦ꯫ ꯍꯅꯨꯕꯤ ꯍꯅꯨꯕ ꯄꯥꯟ ꯊꯥꯕꯗ ꯃꯤꯅ ꯉꯥꯡꯕ ꯊꯥꯖꯗꯅ, ꯌꯣꯡꯅ ꯉꯥꯡꯕ ꯊꯥꯖꯗꯅ, ꯂꯝ ꯄꯥꯟ ꯊꯥꯖꯜꯂꯨꯗꯅ ꯍꯧꯖꯤꯛ ꯑꯩꯈꯣꯏ ꯂꯦꯡꯉꯤꯁꯦ ꯀꯜꯆꯔꯦꯜ ꯑꯦꯂꯔꯖꯤꯅꯦꯕ꯫ We believe other people's. ꯑꯩꯈꯣꯏꯒꯤ ꯃꯤꯅ ꯍꯥꯏꯕꯗꯤ ꯑꯩꯈꯣꯏ ꯊꯥꯖꯗꯦꯕ, ꯃꯤꯅ ꯍꯥꯏꯕꯗ ꯊꯥꯖꯩꯌꯦꯕ ꯑꯩꯈꯣꯏꯁꯦ꯫ ꯑꯗꯨꯅ ꯍꯅꯨꯕꯤꯒꯤ ꯄꯥꯟ ꯊꯥꯕꯒꯤ ꯋꯥꯔꯤꯁꯦ ꯐꯖꯅ ꯇꯥꯛꯄꯤꯌꯣꯕ, ꯀꯔꯤꯅꯣꯅ꯫ ꯌꯣꯡ ꯃꯌꯥꯝꯅ ꯍꯥꯏꯕ ꯊꯥꯖꯕꯗꯒꯤ ꯂꯦꯡꯉꯤꯅꯦ꯫ ꯀꯔꯤ ꯍꯥꯏꯔꯛꯏ ꯂꯥꯁꯇ? ꯍꯅꯨꯕꯅ, "ꯍꯅꯨꯕꯤ, ꯑꯩ ꯂꯦꯡꯉꯦ" ꯍꯥꯏꯔꯀꯥꯟꯗ ꯂꯥꯁꯇꯗꯤ "ꯍꯅꯨꯕꯤ ꯍꯦꯟꯇꯥꯛ" ꯑꯅ ꯂꯥꯎꯔꯛꯏꯁꯤꯅꯦꯕ꯫ ꯑꯩꯈꯣꯏ ꯍꯦꯟꯇꯥꯛ ꯆꯥꯕ ꯇꯥꯏꯌꯦꯕ꯫ ꯑꯩꯈꯣꯏꯒꯤ ꯀꯜꯆꯔꯦꯜ ꯔꯨꯠꯇꯨꯗ ꯑꯩꯈꯣꯏ ꯍꯟꯖꯤꯟꯕ ꯇꯥꯏꯌꯦꯕ꯫ ꯑꯩꯈꯣꯏꯒꯤ ꯍꯦꯟꯇꯥꯛ ꯐꯖꯅ ꯑꯩꯈꯣꯏꯅ ꯈꯪꯕ ꯇꯥꯏꯌꯦꯕ꯫ ꯅꯠꯇ꯭ꯔꯒꯗꯤ ꯍꯦꯟꯇꯥꯛꯇ ꯆꯥꯕꯗ ꯃꯤꯒꯤ ꯃꯃꯥꯡꯗ ꯏꯀꯥꯏ ꯍꯥꯏꯕꯗꯨꯗꯤ ꯑꯩꯈꯣꯏ ꯀꯜꯆꯔ ꯅꯠꯇꯦ꯫ ꯑꯗꯨꯅ ꯃꯣꯗꯔꯟ ꯑꯣꯏꯔꯛꯄ ꯃꯇꯝꯗ ꯃꯌꯥꯝꯅ ꯅꯤꯡꯁꯤꯡꯕꯤꯒꯗꯕꯁꯦ, ꯑꯩꯈꯣꯏ ꯄꯤꯛꯏ ꯍꯥꯏꯕꯁꯤꯃ ꯊꯥꯖꯕꯤꯔꯨꯅꯨ꯫ ꯁꯤꯡꯒꯥꯄꯨꯔꯅ ꯆꯥꯎꯔꯤꯁꯦ, ꯍꯧꯖꯤꯛ ꯍꯧꯖꯤꯛ ꯂꯩꯔꯤꯕ ꯏꯝꯐꯥꯜ ꯏꯁ ꯑꯃꯁꯨꯡ ꯖꯤꯔꯤꯕꯥꯝꯅ ꯄꯨꯟꯁꯤꯟꯕ ꯃꯨꯛꯇꯅꯤ ꯁꯤꯡꯒꯥꯄꯨꯔꯅ ꯆꯥꯎꯔꯤꯁꯦ꯫ ꯃꯅꯤꯄꯨꯔꯒꯤ ꯗꯤꯁꯇ꯭ꯔꯤꯛ ꯑꯃꯃꯨꯛꯇꯅꯤ꯫ ꯏꯖꯔꯦꯜꯅ ꯆꯥꯎꯔꯤꯁꯦ, ꯏꯖꯔꯥꯌꯦꯜ ꯍꯥꯏꯕ ꯂꯝꯁꯦ ꯃꯅꯤꯄꯨꯔꯒꯤ ꯄ꯭ꯔꯖꯦꯟ ꯃꯅꯤꯄꯨꯔ, ꯃꯅꯤꯄꯨꯔꯒꯤ ꯀꯣꯅꯨꯡ ꯑꯣꯏꯔꯝꯕ ꯍꯧꯖꯤꯛꯀꯤ ꯃꯅꯤꯄꯨꯔꯁꯤꯅ ꯆꯥꯎꯔꯤꯕꯁꯦ, ꯃꯁꯤꯅ ꯏꯖꯔꯦꯜꯗꯒꯤ ꯍꯦꯟꯅ ꯆꯥꯎꯔꯤꯅꯦꯕ꯫ 22,327ꯁꯦ ꯏꯖꯔꯦꯜꯗꯒꯤ ꯍꯦꯟꯅ ꯆꯥꯎꯋꯦ꯫ ꯄꯦꯂꯦꯁꯇꯥꯏꯟ ꯂꯧꯊꯣꯛꯈ꯭ꯔꯗꯤ ꯌꯥꯝ ꯊꯤ ꯍꯦꯜꯂꯦ꯫ ꯍꯧꯖꯤꯛ ꯃꯦꯁꯦꯗꯣꯅꯤꯌꯥ, ꯀꯣꯁꯣꯕꯣ ꯍꯥꯏꯔꯤꯕꯁꯦ, ꯃꯦꯁꯦꯗꯣꯅꯤꯌꯥ ꯍꯥꯏꯕ ꯂꯝꯁꯦ 11,000 ꯁ꯭ꯀ꯭ꯋꯥꯔ ꯀꯤꯂꯣꯃꯤꯇꯔ ꯈꯛꯇꯅꯦꯕ꯫ ꯑꯗꯨꯅ ꯑꯩꯈꯣꯏꯅ ꯑꯄꯤꯛꯄꯒꯤ ꯋꯥꯈꯜꯁꯦ ꯈꯟꯅꯕꯅ, ꯑꯄꯤꯛꯄ ꯁ꯭ꯇꯦꯠ, ꯑꯄꯤꯛꯄ ꯁ꯭ꯇꯦꯠ ꯍꯥꯏꯗꯅ ꯑꯩꯈꯣꯏꯒ ꯃꯥꯟꯅꯕ ꯂꯩꯕꯥꯛ 100ꯃꯨꯛ ꯂꯩꯕ ꯂꯝꯁꯦ ꯀꯥꯎꯍꯜꯂꯀꯥꯟꯗ ꯑꯩꯈꯣꯏꯁꯦ ꯊꯃꯥꯏ ꯁꯟꯕꯗꯧꯅ ꯇꯧꯏ꯫ ꯑꯗꯨꯅ ꯍꯧꯖꯤꯛ ꯑꯩꯈꯣꯏꯅ ꯃꯊꯧ ꯇꯥꯔꯤꯕꯁꯤ ꯀꯩꯅꯣ ꯍꯥꯏꯕ ꯃꯇꯝꯗ, ꯑꯩꯈꯣꯏꯒꯤ ꯑꯣꯏꯕ ꯄꯣꯂꯤꯇꯤꯛꯁꯀꯤ, ꯁꯦꯗꯨꯜ ꯇ꯭ꯔꯥꯏꯕꯀꯤ ꯅꯠꯇ꯭ꯔꯒ ꯑꯇꯣꯞ ꯑꯇꯣꯞꯄ ꯃꯌꯥꯝ ꯑꯃꯁꯨ ꯈꯟꯅꯁꯤ, ꯑꯗꯨꯕꯨ ꯏꯀꯅꯣꯃꯤꯛ ꯐꯥꯎꯟꯗꯦꯁꯟ ꯑꯃꯗꯤ ꯂꯂꯣꯟ ꯏꯇꯤꯛꯇ ꯑꯩꯈꯣꯏ ꯆꯪꯗ꯭ꯔꯒꯗꯤ, ꯄꯦꯟꯗꯦ ꯍꯥꯏꯗꯅ ꯁꯨꯝ ꯂꯩꯔꯒꯗꯤ ꯌꯥꯔꯣꯏ꯫ ꯑꯩꯈꯣꯏ ꯏꯀꯅꯣꯃꯤꯛꯇ ꯅꯠꯇ꯭ꯔꯒ ꯀꯃꯔꯁ, ꯇ꯭ꯔꯦꯗ ꯑꯦꯟ ꯀꯃꯔꯁ ꯑꯩꯈꯣꯏ ꯌꯥꯝ ꯂꯩꯍꯧꯔꯦ꯫ ꯑꯗꯨꯅ ꯏꯀꯅꯣꯃꯤꯛ ꯐꯣꯔꯝ ꯅꯠꯇ꯭ꯔꯒ ꯇ꯭ꯔꯦꯗ ꯑꯦꯟ ꯀꯃꯔꯁꯀꯤ ꯑꯣꯏꯕ ꯑꯩꯈꯣꯏꯒꯤ ꯑꯣꯏꯕ ꯐꯣꯔꯝ ꯃꯌꯥꯝ ꯑꯃ ꯁꯦꯝꯕ ꯃꯊꯧ ꯇꯥꯏ꯫ ꯑꯗꯨꯅ ꯂꯣꯏꯁꯤꯜꯂꯛꯄꯗ ꯑꯩꯅ ꯍꯥꯏꯖꯅꯤꯡꯕꯗꯤ, ꯁ꯭ꯄꯣꯔꯠꯁ ꯃꯨꯚꯃꯦꯟꯠꯁꯦ ꯑꯩꯈꯣꯏꯒꯤ ꯂꯝꯁꯤꯗꯁꯨ ꯐꯖꯅ ꯑꯩꯈꯣꯏ ꯌꯧꯍꯟꯅꯤꯡꯉꯤ꯫ ꯃꯔꯝꯗꯤ ꯅꯦꯁꯅꯦꯂꯤꯖꯝ ꯍꯥꯏꯕꯁꯦ ꯆꯤꯟꯅ ꯉꯥꯡꯕꯕꯨꯗꯤ ꯁꯔꯤꯇꯥ ꯑꯃ ꯊꯣꯛꯂꯛꯄꯅ, ꯃꯦꯔꯤ ꯀꯣꯝ ꯑꯃ ꯊꯣꯛꯂꯛꯄꯅ, ꯋꯥꯔꯜ ꯀꯞꯇ ꯑꯟꯗꯔ 17ꯗ ꯑꯩꯈꯣꯏꯒꯤ ꯑꯉꯥꯡ ꯃꯌꯥꯝꯅ ꯀꯥꯎꯔꯛꯄꯗꯨꯅ ꯅꯦꯁꯅꯦꯂꯤꯖꯝ ꯌꯥꯝꯅ ꯍꯦꯜꯂꯤ ꯆꯤꯟꯗꯒꯤꯗꯤ꯫ ꯑꯗꯨꯅ ꯁ꯭ꯄꯣꯔꯠꯁꯃꯦꯟ ꯌꯥꯝ ꯄꯨꯊꯣꯛꯄ ꯇꯥꯏ꯫ ꯑꯩꯈꯣꯏꯒꯤ ꯃꯤꯌꯥꯝꯕꯨ, ꯃꯩꯇꯩꯕꯨ ꯃꯍꯨꯠ ꯁꯤꯜꯂꯒ ꯁ꯭ꯄꯣꯔꯠꯁ ꯁꯥꯟꯅꯕ ꯉꯝꯕ ꯁ꯭ꯄꯣꯔꯠꯁ, ꯌꯨꯠ ꯑꯦꯟ ꯁ꯭ꯄꯣꯔꯠꯁꯁꯤꯗ ꯌꯥꯝ ꯐꯖꯅ ꯏꯟꯕꯤꯕ ꯇꯥꯏ꯫ ꯑꯗꯨꯒ ꯑꯩꯈꯣꯏ ꯃꯗꯨ ꯍꯣꯠꯅꯃꯤꯟꯅꯁꯤ꯫ ꯑꯗꯨꯒ ꯇꯁꯦꯡꯅ ꯑꯩꯈꯣꯏꯅ ꯅꯨꯡꯁꯤꯖꯔꯤꯕ ꯑꯩꯈꯣꯏꯒꯤ ꯏꯔꯝꯗꯝꯁꯤꯡꯁꯦ ꯑꯩꯈꯣꯏꯅ ꯍꯥꯏꯕ ꯃꯇꯝꯗ ꯑꯩꯈꯣꯏꯒꯤ ꯃꯤꯌꯥꯝꯒ ꯑꯩꯒ ꯂꯩꯕꯥꯛꯀ ꯂꯩꯅꯕ ꯃꯔꯤꯁꯦ ꯀꯗꯥꯏꯗꯒꯤ ꯍꯧꯒꯦ ꯍꯥꯏꯕ ꯃꯇꯝꯗ, ꯍꯦꯛ ꯄꯣꯛꯄ ꯃꯇꯝꯗ ꯑꯩꯒꯤ ꯈꯣꯏꯔꯤꯁꯦ ꯀꯛꯑꯒ ꯑꯩꯒꯤ ꯈꯣꯏꯔꯤꯁꯦ ꯐꯨꯝꯃꯀꯥꯟꯗ ꯑꯩꯒꯤ ꯈꯣꯏꯔꯤ ꯅꯥꯎꯐꯝ ꯐꯨꯝꯈꯤꯕ ꯃꯐꯝ ꯍꯥꯏꯇꯥꯔꯒꯗꯤ ꯑꯩꯒꯤ ꯏꯃꯥ ꯂꯩꯕꯥꯛ ꯑꯣꯏꯈ꯭ꯔꯦꯕ꯫ ꯑꯗꯨꯅ ꯑꯩꯒꯤ ꯏꯃꯥ ꯂꯩꯕꯥꯛꯁꯤꯡꯁꯦ ꯀꯟꯁꯦ ꯍꯥꯏꯕ ꯇꯥꯔꯒꯗꯤ ꯑꯍꯜꯁꯤꯡꯅ ꯍꯥꯏ, "ꯀꯣꯔꯧ ꯅꯣꯡꯗꯣꯟꯅ ꯋꯥꯡꯕꯔꯥ, ꯃꯥꯂꯦꯝ ꯏꯃꯥꯅ ꯃꯍꯦꯜꯂꯤ꯫ ꯀꯣꯔꯧ ꯅꯣꯡꯗꯣꯟꯅ ꯋꯥꯡꯕꯔꯥ, ꯄꯟꯊꯧ ꯏꯄꯥꯅ ꯃꯍꯦꯜꯂꯤ" ꯍꯥꯏ꯫ ꯀꯣꯔꯧ ꯅꯣꯡꯗꯣꯜ ꯍꯥꯏꯕꯗꯤ, ꯀꯣꯔꯧ ꯍꯥꯏꯕꯗꯤ ꯑꯇꯤꯌꯥꯅꯤ, ꯁ꯭ꯀꯥꯏꯅꯤ, ꯅꯣꯡꯗꯣꯜ ꯍꯥꯏꯕꯁꯤ ꯁ꯭ꯀꯥꯏꯅꯤ꯫ ꯑꯗꯨꯗ ꯊꯣꯛꯏꯕ ꯅꯨꯃꯤꯠꯀ ꯑꯩꯒꯤ ꯐꯥꯗꯔꯒ ꯑꯩꯒꯤ ꯄꯟꯊꯧꯒ ꯏꯄꯥꯒ ꯌꯦꯡꯅꯕ ꯃꯇꯝꯗ ꯏꯄꯥꯅ ꯍꯦꯟꯅ ꯋꯥꯡꯉꯦ ꯍꯥꯏꯌꯦꯕ ꯅꯨꯃꯤꯠꯇꯒꯤꯗꯤ꯫ ꯃꯥꯂꯦꯝ ꯂꯩꯃꯅ ꯂꯨꯝꯕ꯭ꯔꯥ, ꯄꯂꯦꯝ ꯏꯃꯥꯅ ꯃꯔꯨꯝꯃꯤ ꯍꯥꯏꯌꯦꯕ꯫ ꯑꯩꯒꯤ ꯄ꯭ꯔꯤꯊꯤꯕꯤꯁꯤꯒ ꯑꯩꯒꯤ ꯏꯃꯥꯒ ꯌꯦꯡꯅꯕꯗ ꯑꯩꯒꯤ ꯏꯃꯥꯅ ꯍꯦꯟꯅ ꯋꯦꯠ ꯂꯩ ꯍꯥꯏꯌꯦꯕ꯫ ꯂꯣꯏꯁꯤꯜꯂꯛꯄꯗ ꯀꯩ ꯍꯥꯏꯒꯦꯕꯨ, ꯄꯂꯦꯝ ꯄꯟꯊꯧ ꯄꯣꯛꯄꯤꯗꯣ ꯄꯣꯛꯅꯐꯝ ꯂꯝꯗꯝ ꯏꯃꯥꯅꯦ ꯍꯥꯏꯌꯦꯕ꯫ ꯑꯩꯒꯤ ꯐꯥꯗꯔꯒ ꯑꯩꯒꯤ ꯏꯄꯥꯒ ꯑꯩꯒꯤ ꯏꯃꯥꯒ ꯑꯩꯒꯤ ꯏꯔꯩꯕꯥꯛꯀ ꯌꯦꯡꯅꯕ ꯃꯇꯝꯗꯗꯤ ꯄꯟꯊꯧꯒꯤ ꯏꯃꯥ ꯏꯄꯥꯗꯣ ꯀꯔꯤꯝꯇ ꯅꯠꯇꯦ, ꯏꯃꯥ ꯂꯩꯕꯥꯛꯅ ꯑꯃꯨꯛ ꯍꯦꯜꯂꯦ ꯍꯥꯏꯅꯦ꯫ ꯔꯤꯌꯦꯜ ꯃꯥꯗꯔꯗꯤ ꯏꯃꯥ ꯂꯩꯕꯥꯛꯅꯦꯕ꯫ ꯏꯃꯥ ꯂꯩꯕꯥꯛꯀꯤꯗꯃꯛꯇꯅꯦꯕ ꯑꯩꯈꯣꯏꯅ ꯁꯤꯗꯧꯔꯤꯕ, ꯑꯩꯈꯣꯏꯅ ꯍꯤꯡꯗꯧꯔꯤꯕ ꯃꯌꯥꯝꯁꯦ꯫ ꯑꯗꯨꯒꯤ ꯏꯃꯥ ꯂꯩꯕꯥꯛꯇꯨꯗ ꯑꯩ ꯏꯁꯥꯁꯦ ꯅꯣꯡꯃꯗꯤ ꯁꯤꯔꯀꯥꯟꯗ ꯎꯐꯨꯜ ꯑꯣꯏꯅ ꯇꯤꯟꯗꯧꯔꯤꯅꯦꯕ꯫ ꯑꯩꯒꯤ ꯏꯃꯥ ꯂꯩꯕꯥꯛꯇꯨꯗ ꯑꯩ ꯏꯁꯥꯁꯦ ꯏꯃꯥ ꯂꯩꯕꯥꯛꯅꯤ, ꯍꯤꯡꯉꯤꯉꯩꯗ ꯍꯧꯖꯤꯛ ꯃꯤꯑꯣꯏꯕ ꯀꯧꯕꯒꯤ ꯋꯥꯅꯤ꯫ ꯑꯩꯈꯣꯏ ꯂꯩꯈꯤꯗ꯭ꯔꯕ ꯁꯤꯔꯕ ꯃꯇꯨꯡꯗꯗꯤ ꯑꯩꯒꯤ ꯏꯃꯥꯗꯨꯗ, ꯑꯩꯒꯤ ꯃꯣꯡꯐꯝꯗꯨꯗ, ꯑꯩꯒꯤ ꯏꯃꯥ ꯂꯩꯕꯥꯛꯇꯨꯗ ꯑꯩꯁꯨ ꯏꯁꯥꯁꯦ ꯇꯤꯟꯈꯤꯗꯧꯔꯤꯕꯅꯦꯕ꯫ ꯑꯗꯨꯒꯤ ꯑꯩꯒꯤ ꯌꯥꯍꯤꯞꯐꯝ, ꯃꯇꯝ ꯆꯨꯞꯄꯒꯤ ꯇꯥꯏꯕꯪꯄꯥꯜꯁꯤꯅ ꯂꯩꯈꯩ ꯂꯩꯗꯧꯕ ꯑꯩꯒꯤ ꯌꯥꯍꯤꯞꯐꯝꯁꯦ ꯑꯩꯅ ꯉꯥꯛꯊꯣꯛꯐꯝ ꯊꯣꯛꯑꯦꯕ꯫ ꯃꯗꯣ ꯃꯤꯇꯣꯞꯁꯤꯡꯅ ꯃꯈꯣꯡꯅ ꯅꯦꯠꯍꯟꯐꯝ ꯊꯣꯛꯇꯦꯕ꯫ ꯑꯩꯒꯤ ꯏꯃꯥ ꯂꯩꯕꯥꯛꯁꯦ ꯑꯩꯅ ꯐꯖꯅ ꯉꯥꯛꯊꯣꯛꯐꯝ ꯊꯣꯛꯏ꯫ ꯑꯗꯨꯅ ꯂꯣꯏꯁꯤꯜꯂꯛꯄꯗ ꯑꯩꯈꯣꯏ ꯍꯧꯖꯤꯛ ꯌꯥꯝꯅ ꯂꯩꯔꯤꯕ ꯁꯤꯆꯨꯋꯦꯁꯟ ꯃꯌꯥꯝꯁꯤꯗ ꯑꯩꯅ ꯍꯥꯏꯖꯅꯤꯡꯕꯗꯤ, ꯍꯧꯖꯤꯛꯁꯦ ꯑꯩꯈꯣꯏ ꯁꯤꯗ ꯑꯩꯈꯣꯏꯅ ꯍꯥꯏꯅꯕ ꯑꯃ ꯂꯩ, "ꯀ꯭ꯋꯥꯛ ꯀ꯭ꯋꯥꯛ ꯀꯔꯤ ꯀ꯭ꯋꯥꯛꯅꯣ, ꯃꯌꯥꯡ ꯀ꯭ꯋꯥꯛꯅꯤ, ꯁꯣꯝꯗ ꯆꯠꯀꯦ, ꯑꯩꯈꯣꯏꯅ ꯆꯠꯐꯗꯦ ꯍꯥꯏꯅꯤ, ꯃꯃꯥꯡꯂꯣꯝ ꯆꯠꯀꯦ ꯆꯠꯐꯗꯦ ꯍꯥꯏꯅꯤ, ꯃꯊꯛꯇ ꯄꯥꯏꯒꯦ ꯌꯥꯗꯦ ꯍꯥꯏꯅꯤ, ꯃꯈꯥꯗ ꯂꯤꯠꯀꯦ ꯌꯥꯗꯦ ꯍꯥꯏꯅꯤ꯫ ꯂꯥꯁꯇꯗꯤ ꯃꯌꯥꯡꯁꯤꯡꯅ ꯀꯩ ꯍꯥꯏ? "ꯅꯪꯒꯤ ꯅꯇꯨꯡꯗ ꯂꯩꯔꯤꯕ ꯅꯆꯥꯁꯦ ꯀꯅꯥꯅꯣ?" ꯍꯥꯏꯗ, "ꯈꯣꯝꯗꯣꯟ ꯃꯩꯔꯧꯕꯤꯅꯤ, ꯏꯆꯥ ꯑꯇꯣꯟꯕꯤꯅꯤ" ꯍꯥꯏ ꯀꯥꯟꯗ, "ꯐꯔꯦ, ꯑꯗꯨꯗꯤ ꯅꯪ ꯃꯥ ꯑꯣꯏꯅ ꯆꯥꯅꯤ" ꯍꯥꯏꯌꯦꯕ꯫ ꯅꯣꯏꯁꯦ ꯈꯣꯝꯗꯣꯟ ꯃꯩꯔꯧꯕꯤ ꯉꯥꯛꯇꯅꯦꯕ, ꯌꯨꯠꯁꯤꯡꯁꯦ꯫ ꯅꯈꯣꯏ ꯌꯥꯝ ꯆꯦꯛꯁꯤꯟꯕ ꯇꯥꯏꯌꯦꯕ꯫ ꯍꯧꯖꯤꯛ ꯃꯤꯇꯣꯞꯅ ꯌꯦꯛꯅꯕꯁꯤꯡꯅ ꯇꯥꯟꯅꯗꯅ ꯆꯥꯒꯗꯧꯕꯒꯤ ꯉꯥꯏꯔꯤꯕꯁꯦ ꯑꯅꯧꯕ ꯃꯤꯔꯣꯜꯁꯤꯡꯒꯤ ꯋꯥꯈꯜꯂꯣꯟꯁꯤꯡꯁꯤꯅꯦꯕ꯫ ꯑꯩꯈꯣꯏꯒꯤ ꯋꯥꯈꯜꯂꯣꯟꯁꯦ ꯏꯃꯥ ꯂꯩꯕꯥꯛꯇ ꯅꯛꯅ ꯈꯟꯕ ꯇꯥꯏ꯫ ꯃꯩꯇꯩꯒꯤ ꯑꯩꯈꯣꯏꯒꯤ ꯄꯨꯌꯥꯗ ꯁꯨꯃꯥꯏꯅ ꯏꯔꯝꯃꯤ, ꯑꯩꯈꯣꯏꯒꯤ ꯋꯥꯍꯩꯗ, "ꯑꯋꯥꯡ ꯍꯥꯎꯅ ꯉꯥꯎꯔꯕꯗꯤ ꯏꯆꯥ ꯁꯥ ꯃꯇꯝꯗꯣ ꯌꯧꯔꯦ ꯈꯪꯉꯣ꯫ ꯃꯇꯝꯗꯣ ꯌꯧꯔꯕꯗꯤ ꯅꯆꯤꯟ ꯅꯅꯥꯎ ꯑꯣꯏꯕ ꯅꯈꯣꯏ ꯃꯁꯦꯟꯒꯤ ꯃꯔꯛꯇ ꯂꯣꯟꯅ ꯋꯥꯇꯥꯅꯋꯣ, ꯁꯤꯡꯅ ꯉꯝꯗꯥꯌꯣ, ꯅꯠꯇ꯭ꯔꯕꯗꯤ ꯅꯔꯩꯕꯥꯛꯇꯣ ꯃꯤꯔꯩꯕꯥꯛ ꯑꯣꯏꯒꯅꯤ" ꯍꯥꯏꯅ ꯍꯥꯏꯔꯤꯑꯕ꯫ ꯑꯩꯈꯣꯏ ꯃꯌꯥꯝꯒꯤ ꯃꯔꯛꯇ ꯇꯨꯃꯤꯟꯅ ꯋꯥꯇꯥꯅꯔꯀꯥꯟꯗ ꯑꯩꯒꯤ ꯏꯔꯩꯕꯥꯛꯁꯦ ꯐꯖꯅ ꯀꯜꯍꯧꯗ꯭ꯔꯒꯗꯤ, ꯉꯝꯅ ꯇꯥꯏꯕ ꯍꯥꯏꯕꯗꯤ ꯑꯩꯈꯣꯏꯅ ꯉꯝꯅ ꯆꯠꯍꯧꯗ꯭ꯔꯒꯗꯤ ꯅꯪꯒꯤ ꯅꯔꯩꯕꯥꯛꯁꯦ ꯃꯤꯔꯩꯕꯥꯛ ꯑꯣꯏꯈ꯭ꯔꯅꯤ ꯍꯥꯏꯕꯗꯣ ꯑꯩꯈꯣꯏꯒꯤ ꯏꯃꯥ ꯂꯩꯕꯥꯛꯀꯤ ꯁꯔꯨꯛ ꯑꯅꯤꯗꯤ ꯀꯕꯣ ꯇꯝꯄꯥꯛ ꯑꯃꯁꯨꯡ ꯕꯔꯥꯛ ꯇꯝꯄꯥꯛꯇꯤ ꯃꯤꯒꯤ ꯑꯣꯏꯈ꯭ꯔꯕꯅꯦꯕ, ꯑꯣꯏꯁꯜꯂꯛꯑꯕꯅꯦꯕ꯫ ꯁꯤꯒꯨꯝꯕ ꯃꯇꯝꯁꯤꯗ ꯑꯃꯈꯛꯇꯪ ꯃꯌꯥꯏꯗ ꯂꯩꯍꯧꯔꯤꯕꯅꯤ꯫ ꯑꯗꯨꯅ ꯄꯨꯡꯌꯣꯠ ꯌꯣꯠꯀꯗꯧꯔꯕꯅꯤ꯫ ꯁꯤꯒꯤ ꯃꯇꯝꯁꯤꯗ ꯑꯩꯈꯣꯏꯒꯤ ꯂꯩꯕꯥꯛꯁꯦ ꯀꯟꯅꯕꯒꯤꯗꯃꯛꯇ ꯏꯆꯥ ꯁꯥ ꯁꯦ ꯁ꯭ꯋꯥ ꯍꯥꯏꯁꯦ, now we need to be free from any primitivism꯫ ꯀꯥꯟꯅꯗꯕ ꯋꯥꯈꯜ ꯃꯌꯥꯝ, ꯀꯟꯖꯥꯔꯕꯦꯇꯤꯖꯝꯗꯒꯤ ꯑꯩꯈꯣꯏ ꯅꯤꯡꯇꯝꯕ ꯆꯪꯉꯤ꯫ ꯃꯣꯗꯔꯟ ꯃꯩꯇꯩ ꯑꯃ ꯄꯨꯊꯣꯛꯄ ꯆꯪꯉꯤ, ꯑꯅꯧꯕ ꯋꯥꯈꯜ ꯄꯨꯊꯣꯛꯄ ꯆꯪꯉꯤ, ꯗꯣꯛꯇꯔ ꯃꯌꯥꯝ ꯄꯨꯊꯣꯛꯄ ꯆꯪꯉꯤ, ꯏꯟꯖꯤꯅꯤꯌꯥꯔ ꯃꯌꯥꯝ ꯄꯨꯊꯣꯛꯄ ꯆꯪꯉꯤ, ꯁꯥꯏꯟꯇꯤꯁ ꯃꯌꯥꯝ ꯄꯨꯊꯣꯛꯄ ꯆꯪꯉꯤ꯫ We are different. James ꯖꯣꯟꯁꯇꯣꯟꯅ ꯏꯔꯝꯃꯤ, ꯑꯃꯗꯤ ꯍꯥꯏꯔꯝꯃꯤ, ꯃꯈꯣꯏꯁꯦ ꯁꯤꯡꯕꯗ ꯌꯥꯝ ꯈꯦꯠꯅꯕꯅꯤ꯫ ꯏꯟꯗꯤꯌꯥꯗ ꯂꯩꯔꯤꯕ ꯅꯦꯇꯤꯚ ꯀꯟꯇ꯭ꯔꯤ, ꯁ꯭ꯇꯦꯠ ꯑꯇꯩꯁꯤꯗꯒꯤ ꯃꯈꯣꯏꯒ ꯆꯥꯡꯗꯝꯅꯕꯗ ꯌꯥꯝꯅ ꯁꯤꯡꯕ ꯈꯦꯠꯅꯩ ꯍꯥꯏꯗꯅ ꯖꯣꯟꯁꯇꯣꯟꯅ ꯏꯔꯝꯃꯤꯕꯗꯣ ꯍꯥꯏꯖꯟꯅꯕ ꯑꯣꯏꯔꯝꯃꯣꯏ꯫ We are different, we are unique. ꯑꯗꯨꯅ ꯑꯗꯨꯒꯤ ꯁ꯭ꯄꯤꯔꯤꯠꯇꯣ ꯇꯁꯦꯡꯅꯃꯛ ꯍꯥꯞꯆꯤꯜꯂꯀꯥꯟꯗ ꯇꯁꯦꯡꯅꯃꯛ ꯂꯩꯃꯤꯟꯅꯔꯤꯕ ꯏꯆꯤꯜ ꯏꯅꯥꯎ ꯃꯌꯥꯝꯁꯤꯗ ꯃꯗꯨ ꯍꯥꯏ ꯍꯥꯏꯗꯅ ꯌꯦꯠꯄ ꯅꯠꯇꯕꯤꯗ, ꯀꯃꯥꯏꯅ ꯇꯧꯗꯅ ꯄ꯭ꯔꯖꯦꯟ ꯁꯤꯆꯨꯋꯦꯁꯟꯁꯤꯗ ꯑꯩꯈꯣꯏꯒꯤ ꯄꯣꯖꯤꯁꯟ, ꯑꯩꯈꯣꯏꯒꯤ ꯁ꯭ꯄꯦꯁ ꯑꯃ ꯀꯃꯥꯏꯅ ꯀꯟꯒꯗꯒꯦ ꯍꯥꯏꯕꯗꯣ ꯂꯩꯕꯤꯔꯤꯕ ꯏꯆꯤꯜ ꯏꯅꯥꯎꯁꯤꯡꯅ ꯑꯃꯗꯤ ꯑꯃꯤꯌꯥꯅ ꯈꯟꯕꯤꯗꯅ ꯏꯃꯥ ꯂꯩꯕꯥꯛ ꯀꯥꯁꯦ ꯅꯠꯇ꯭ꯔꯒ ꯃꯦꯀ꯭ꯂꯦꯁꯦ ꯑꯃꯨꯛ ꯍꯟꯅ ꯀꯟꯗꯅ ꯑꯩꯈꯣꯏ ꯄꯨꯟꯁꯤꯟꯕ ꯑꯣꯏꯁꯅꯨ ꯍꯥꯏꯅ ꯊꯝꯖꯔꯒ ꯇꯦꯟꯁꯤꯟꯖꯔꯤ꯫ Thank you. ꯊꯥꯒꯠꯆꯔꯤ ꯑꯩꯈꯣꯏꯒꯤ ꯑꯣꯖꯥ ꯂꯝꯆꯥꯕꯨ ꯃꯃꯜ ꯂꯩꯔꯕ ꯋꯥꯍꯩ꯫